ꯃꯇꯝ ꯑꯃꯒꯤ ꯋꯥꯔꯤꯅꯤ꯫ ꯃꯇꯝꯗꯨ ꯂꯝꯕꯤ ꯊꯣꯡ ꯅꯤꯡꯊꯤꯅ ꯁꯦꯝꯗ꯭ꯔꯤꯕ, ꯏꯂꯦꯛꯇ꯭ꯔꯤꯛ ꯐꯪꯗ꯭ꯔꯤꯕ ꯃꯔꯝꯅ ꯄꯣꯗꯣꯟ ꯑꯃꯗꯤ ꯂꯦꯟꯇꯔꯅ ꯑꯃꯝꯕꯕꯨ ꯃꯥꯌꯣꯛꯅꯕ ꯃꯇꯝꯅꯤ꯫ ꯈꯨꯜ ꯑꯃꯒ ꯈꯨꯜ ꯑꯃꯒ ꯐꯥꯎꯗꯣꯛ ꯐꯥꯎꯖꯤꯟ ꯇꯧꯅꯔꯤꯕ ꯂꯝꯕꯤꯁꯤꯡꯗꯨ ꯌꯥꯝꯅ ꯁꯨꯛꯏ꯫ ꯂꯝꯕꯤꯒꯤ ꯅꯥꯀꯜ ꯑꯅꯤꯃꯛꯇ ꯍꯧꯔꯤꯕ ꯋꯥꯄꯜ ꯆꯕꯨꯟ ꯆꯕꯨꯟꯁꯤꯡꯅ ꯃꯌꯥꯏꯗ ꯂꯩꯔꯤꯕ ꯂꯝꯕꯤ ꯑꯗꯨꯗ ꯀꯣꯟꯊꯔꯗꯨꯅ ꯍꯧꯏ꯫ ꯅꯨꯃꯤꯗꯥꯡꯗꯇ ꯅꯠꯇꯅ ꯅꯨꯃꯤꯠ ꯌꯨꯡꯕ ꯑꯃꯗꯤ ꯌꯥꯆꯪꯂꯛꯄ ꯃꯇꯝ ꯐꯥꯎꯕ ꯂꯝꯕꯤꯗꯨ ꯏꯁꯨꯛ ꯁꯨꯛꯂꯝꯃꯤ ꯑꯃꯁꯨꯡ ꯃꯝꯂꯝꯃꯤ꯫ ꯃꯔꯝ ꯑꯁꯤꯃꯛꯅ ꯏꯝꯐꯥꯜ ꯀꯥꯕ ꯈꯣꯠꯄ ꯑꯣꯏꯔꯒꯗꯤ ꯃꯈꯣꯏ ꯃꯁꯦꯜ ꯄꯨꯂꯞ ꯄꯨꯂꯞ ꯍꯧꯅꯗꯨꯅ ꯆꯠꯃꯤꯟꯅꯩ꯫ ꯅꯠꯇ꯭ꯔꯕꯗꯤ ꯑꯀꯤꯕ ꯄꯥꯈꯠꯄ ꯐꯥꯎꯕ ꯂꯝꯕꯤꯅꯤ꯫ ꯃꯁꯤꯒꯤ ꯃꯊꯛꯇ ꯊꯣꯏꯅ ꯍꯦꯟꯅ ꯀꯤꯔꯤꯕꯒꯤ ꯃꯔꯝꯅ ꯂꯝꯕꯤꯗꯨ ꯂꯥꯟꯊꯣꯛꯂꯝꯗꯥꯏꯗ ꯇꯨꯔꯦꯜꯒꯤ ꯃꯊꯛꯇ ꯁꯥꯕ ꯎꯕꯥꯛ ꯊꯣꯡ ꯑꯃ ꯂꯩꯔꯝꯃꯤ꯫ ꯊꯣꯡꯗꯨꯒꯤ ꯃꯅꯥꯛꯇꯅ ꯈꯨꯜꯒꯤ ꯃꯤ ꯄꯣꯠꯂꯣꯏꯐꯝ ꯑꯆꯧꯕ ꯑꯃꯁꯨ ꯂꯩ꯫ ꯍꯥꯏꯔꯤꯕ ꯑꯁꯨꯛꯄ ꯎꯃꯪ ꯃꯥꯟꯕ ꯂꯝꯕꯤꯗꯨ ꯂꯥꯟꯊꯣꯛꯂꯒꯅ ꯌꯥꯝꯅ ꯅꯤꯡꯊꯤꯔꯕ ꯈꯨꯡꯒꯪ ꯃꯆꯥ ꯁꯅꯥꯊꯦꯜ ꯀꯧꯕ ꯑꯃꯈꯛ ꯂꯩꯔꯝꯃꯤ꯫ ꯈꯨꯡꯒꯪꯁꯤꯒꯤ ꯃꯤꯌꯥꯝꯗꯤ ꯁꯨꯕ ꯅꯣꯝꯕ ꯌꯥꯝꯅ ꯀꯟꯕ, ꯃꯔꯣꯝꯗꯣꯝ ꯄꯣꯠꯆꯩ ꯄꯨꯊꯣꯛꯇꯨꯅ ꯅꯨꯡꯉꯥꯏꯅ ꯃꯔꯥ ꯇꯞꯅ ꯂꯩꯖꯕ ꯈꯨꯡꯒꯪ ꯑꯃ ꯑꯣꯏꯔꯝꯃꯤ꯫ ꯇꯧꯕꯇꯕꯨ ꯃꯈꯣꯏꯅ ꯁꯨꯖ ꯅꯣꯝꯖꯗꯨꯅ ꯆꯥꯕ ꯊꯛꯄꯗꯤ ꯋꯥꯠꯇ꯭ꯔꯒꯁꯨ ꯁꯦꯜ ꯅꯤꯡꯊꯤꯅ ꯄꯥꯏꯕ ꯏꯃꯨꯡ ꯍꯥꯏꯕꯗꯨꯗꯤ ꯑꯃꯠꯇ ꯅꯠꯇꯦ꯫ ꯑꯃꯅꯤ ꯌꯥꯎꯕꯗꯨꯁꯨ ꯏꯝꯐꯥꯜ ꯁꯍꯔꯗ ꯍꯣꯡꯒꯠꯂꯒ ꯂꯩꯈꯤꯔꯝꯃꯤ꯫ ꯃꯁꯤꯅ ꯈꯨꯡꯒꯪꯁꯤꯒꯤ ꯃꯔꯝꯗ ꯍꯥꯏꯔꯞ ꯈꯪꯍꯟꯕꯅꯤ꯫ ꯑꯩꯅ ꯍꯧꯖꯤꯛ ꯇꯝꯖꯈꯤꯕ ꯁꯅꯥꯊꯦꯜ ꯀꯧꯕ ꯈꯨꯡꯒꯪꯁꯤꯗ ꯇꯣꯂ ꯄꯤꯁꯛ ꯀꯧꯕ ꯁꯨꯕ ꯅꯣꯝꯕ ꯌꯥꯝꯅ ꯀꯟꯕ, ꯂꯥꯏꯔꯤꯛ ꯂꯥꯏꯁꯨ ꯍꯥꯏꯔꯞ ꯍꯩꯖꯕ ꯅꯨꯄꯥ ꯑꯃ ꯂꯩꯔꯝꯃꯤ꯫ ꯇꯣꯂ ꯄꯤꯁꯛꯇꯤ ꯃꯌꯥꯝꯅ ꯇꯣꯏꯅ ꯑꯀꯤꯕ ꯄꯣꯛꯅꯔꯤꯕ ꯂꯝꯕꯤꯗꯨ ꯊꯣꯏꯅ ꯅꯥꯆꯨꯡꯗꯦ꯫ ꯃꯔꯝ ꯑꯁꯤꯃꯛꯅ ꯈꯨꯡꯒꯪꯗꯒꯤ ꯄꯨꯊꯣꯛꯄ ꯃꯍꯩ ꯃꯔꯣꯡꯁꯤꯡ ꯈꯣꯝꯖꯤꯜꯂꯒ ꯏꯝꯐꯥꯜ ꯁꯍꯔꯗ ꯍꯦꯛ ꯍꯦꯛ ꯌꯣꯟꯕ ꯆꯠꯂꯝꯃꯤ꯫ ꯃꯁꯤꯒꯨꯝꯕ ꯃꯍꯥꯛꯀꯤ ꯍꯣꯠꯅꯕ ꯀꯟꯕ ꯃꯇꯧ ꯑꯁꯤꯗ ꯃꯍꯥꯛꯀꯤ ꯏꯃꯨꯡꯗꯤ ꯁꯦꯜ ꯈꯖꯤꯛ ꯀꯣꯝꯅ ꯍꯤꯡꯉꯤ꯫ ꯅꯣꯡꯃꯒꯤ ꯅꯨꯃꯤꯠ ꯑꯃꯗ ꯃꯍꯧꯁꯥꯒꯨꯝ ꯇꯣꯂ ꯄꯤꯁꯛꯅ ꯁꯍꯔꯗ ꯄꯣꯠ ꯆꯩ ꯌꯣꯟꯕ ꯆꯠꯂꯝꯃꯤ꯫ ꯍꯥꯏꯔꯤꯕ ꯅꯨꯃꯤꯠꯇꯨ ꯅꯣꯡ ꯆꯤꯐꯦꯠ ꯆꯤꯐꯦꯠ ꯇꯥꯕ ꯅꯨꯃꯤꯠꯅꯤ꯫ ꯅꯣꯡꯊꯤ ꯅꯣꯡꯃꯪꯕꯅ ꯀꯩꯊꯦꯜꯗ ꯄꯣꯠ ꯆꯩ ꯂꯩꯕ ꯂꯥꯛꯄ ꯃꯤ ꯍꯟꯊꯔꯝꯃꯤ꯫ ꯃꯍꯥꯛꯀꯤ ꯄꯣꯠ ꯆꯩ ꯄꯨꯟꯅ ꯄꯨꯟꯅ ꯂꯧꯕ ꯀꯥꯡꯕꯨꯗꯨꯁꯨ ꯀꯌꯥ ꯂꯥꯛꯅꯔꯝꯗꯦ꯫ ꯊꯦꯡꯂꯕꯁꯨ ꯊꯦꯡꯅ ꯄꯣꯠ ꯆꯩꯗꯨ ꯎꯆꯤꯟ ꯅꯥꯆꯤꯟꯅ ꯌꯣꯟꯕ ꯂꯣꯏꯔꯗꯨꯅ ꯃꯍꯥꯛ ꯈꯨꯡꯒꯪ ꯌꯧꯅꯅꯕ ꯍꯣꯕꯦ ꯍꯣꯕꯦ ꯍꯜꯂꯛꯂꯝꯃꯤ꯫ ꯅꯍꯥꯟ ꯃꯈꯩꯗꯤ ꯃꯍꯥꯛꯅ ꯍꯜꯂꯛꯄ ꯈꯨꯗꯤꯡꯒꯤ ꯈꯨꯜꯒꯤ ꯃꯤ ꯑꯃ ꯑꯅꯤꯗꯤ ꯑꯗꯨꯃꯛ ꯊꯦꯡꯅꯕꯅꯤ꯫ ꯍꯥꯏꯔꯤꯕ ꯅꯨꯃꯤꯠꯇꯨꯗꯤ ꯀꯅꯥꯁꯨ ꯊꯦꯡꯅꯗ꯭ꯔꯦ꯫ ꯅꯨꯃꯤꯠꯁꯨ ꯈꯔ ꯈꯔ ꯇꯥꯁꯤꯜꯂꯛꯂꯕꯅꯤ꯫ ꯃꯍꯥꯛꯅ ꯂꯦꯞꯇꯅ ꯑꯁꯨꯝ ꯂꯥꯛꯄꯅ ꯑꯁꯨꯛꯄ ꯂꯝꯕꯤꯗꯨ ꯌꯧꯁꯤꯜꯂꯛꯂꯝꯃꯤ꯫ ꯂꯝꯕꯤꯒꯤ ꯑꯀꯣꯏꯕꯗ ꯌꯦꯡꯊꯣꯛꯈꯤꯕꯗ ꯎꯔꯤ ꯋꯥꯔꯤꯅ ꯌꯣꯝꯁꯤꯟꯕ ꯎꯖꯥꯎꯁꯤꯡꯗꯨ ꯍꯤꯡꯆꯥꯕ ꯑꯃꯒꯨꯝꯅ ꯋꯥꯡ ꯆꯥꯎꯔꯝꯃꯤ꯫ ꯃꯍꯥꯛ ꯈꯔ ꯊꯨꯅ ꯌꯧꯅꯅꯕ ꯆꯦꯟꯆꯠ ꯆꯠꯄꯅ ꯑꯁꯨꯛꯄ ꯂꯝꯕꯤꯗꯨ ꯎꯆꯤꯟ ꯅꯥꯆꯤꯟꯅ ꯍꯦꯟꯗꯣꯔꯛꯂꯝꯃꯤ꯫ ꯎꯕꯥꯛ ꯊꯣꯡ ꯌꯧꯁꯤꯜꯂꯛꯂꯝꯃꯤ꯫ ꯃꯇꯝ ꯑꯁꯤꯗꯤ ꯅꯨꯃꯤꯠ ꯄꯨꯔꯥ ꯇꯥꯈꯤꯗꯨꯅ ꯑꯇꯤꯌꯥꯗꯒꯤ ꯊꯥꯕꯜ ꯃꯉꯥꯜ ꯈꯔ ꯈꯔ ꯂꯥꯛꯂꯝꯃꯤ꯫ ꯃꯍꯥꯛ ꯍꯣꯕꯦ ꯍꯣꯕꯦ ꯊꯣꯡꯗꯨ ꯂꯥꯟꯊꯣꯔꯛꯂꯒ ꯃꯤ ꯄꯣꯠꯂꯣꯏꯐꯝ ꯃꯣꯡꯐꯝ ꯃꯄꯥ ꯌꯧꯔꯛꯂꯝꯃꯤ꯫ ꯃꯇꯝ ꯑꯁꯤꯗ ꯅꯨꯄꯤꯒꯤ ꯈꯣꯟꯖꯦꯜ ꯑꯃ ꯇꯞꯅ ꯇꯥꯔꯛꯂꯝꯃꯤ꯫ "ꯍꯩ, ꯁꯨ ꯁꯨ, ꯁꯥꯔꯣꯏ ꯉꯥꯔꯣꯏ ꯑꯁꯤꯕꯒꯤ ꯊꯋꯥꯏ꯫ ꯅꯣꯡꯊꯛ ꯅꯣꯡꯈꯥ, ꯀ꯭ꯂꯤꯡ ꯀ꯭ꯂꯤꯡ ꯀ꯭ꯂꯤꯡ꯫ ꯅꯈꯣꯏꯒꯤ ꯆꯔꯥ ꯇꯝꯂꯕꯅꯤ꯫ ꯊꯋꯥꯏ ꯂꯥꯛꯄꯤ, ꯁꯣꯔ ꯊꯠꯄꯤ, ꯇꯥꯏꯕꯪ ꯀꯨꯝꯍꯩ ꯌꯦꯡꯅꯤꯡꯕ꯫ ꯆꯪꯕꯤ ꯂꯥꯇꯣꯟꯁꯤꯗ ꯐꯝꯂꯔꯣ, ꯅꯕꯦꯝꯃ ꯑꯩꯒꯤ ꯌꯥꯊꯪꯅꯤ꯫" ꯈꯣꯟꯖꯦꯜꯗꯨ ꯇꯥꯕꯗ ꯇꯣꯂ ꯄꯤꯁꯛ ꯂꯋꯥꯏꯒꯤ ꯁꯝ ꯆꯞ ꯌꯨꯡꯉꯤ, ꯃꯇꯣꯝꯇ ꯈꯜꯂꯤ꯫ ꯃꯤꯅ ꯍꯥꯏꯅꯕ ꯂꯥꯏ ꯐꯠꯇꯕ ꯁꯥꯟꯅꯕ ꯀꯥꯏꯗꯨꯕꯨ ꯇꯥꯔꯤꯕ ꯈꯣꯟꯖꯦꯜꯁꯤꯔꯥ? ꯑꯗꯨꯕꯨ ꯃꯊꯃꯣꯏꯗ ꯑꯃꯨꯛ ꯑꯁꯨꯝꯅ ꯈꯜꯂꯤ꯫ "ꯍꯦꯔꯥ, ꯑꯩꯁꯨ ꯅꯨꯄꯥ ꯃꯆꯥꯅꯤ꯫ ꯑꯔꯦꯞꯄ ꯑꯃꯗꯤ ꯈꯪꯂꯒꯦ꯫ ꯁꯤꯔꯒ ꯁꯤ, ꯆꯪꯂꯒ ꯆꯪ꯫ ꯑꯩꯕꯨ ꯀꯤꯍꯟꯅꯕ ꯀꯅꯥꯒꯨꯝꯕꯅ ꯇꯧꯁꯤꯟꯅꯕ ꯑꯣꯏꯔꯝꯕꯁꯨ ꯌꯥꯏ꯫" ꯑꯁꯨꯝꯅ ꯍꯥꯏꯗꯨꯅ ꯇꯣꯂ ꯄꯤꯁꯛ ꯃꯣꯡꯐꯝꯂꯣꯝꯗ ꯃꯥꯏ ꯑꯣꯟꯁꯤꯟꯗꯨꯅ ꯃꯃꯤꯠ ꯀꯨꯞꯇꯅ ꯌꯦꯡꯉꯤ꯫ ꯂꯥꯞꯇꯛꯅ ꯑꯃꯨꯕ ꯐꯤꯖꯣꯜꯅ ꯂꯩꯇꯦꯡꯕ ꯅꯨꯄꯤ ꯑꯃ ꯇꯨꯡ ꯑꯣꯟꯊꯣꯛꯂꯒ ꯂꯦꯞꯄ ꯎꯔꯛꯂꯝꯃꯤ꯫ ꯅꯨꯄꯤꯗꯨ ꯎꯕꯗ ꯇꯣꯂ ꯄꯤꯁꯛ ꯅꯨꯄꯤꯗꯨ ꯇꯝꯅ ꯆꯪꯁꯤꯜꯂꯤ꯫ ꯃꯇꯨꯡ ꯑꯣꯟꯊꯣꯛꯂꯒ ꯂꯦꯞꯂꯤꯕ ꯅꯨꯄꯤꯗꯨꯒꯤ ꯃꯁꯝꯗꯨ ꯌꯥꯝꯅ ꯁꯥꯡꯉꯤ꯫ ꯃꯃꯥꯏꯗꯤ ꯎꯔꯝꯗꯦ꯫ ꯇꯣꯂ ꯄꯤꯁꯛ ꯈꯔ ꯅꯛꯁꯤꯜꯂꯒ ꯍꯥꯏꯔꯝꯃꯤ, "ꯅꯍꯥꯛꯄꯨ ꯀꯅꯥꯅꯣ? ꯃꯐꯝꯁꯤꯗ ꯀꯔꯤ ꯇꯧꯔꯤꯕꯅꯣ?" ꯅꯨꯄꯤꯗꯨ ꯄꯥꯎꯈꯨꯝ ꯄꯤꯔꯛꯇꯦ, ꯑꯗꯨꯝ ꯂꯦꯞꯄꯤ꯫ ꯇꯣꯂ ꯄꯤꯁꯛ ꯊꯧꯅꯥ ꯂꯩꯕ ꯃꯤꯑꯣꯏꯅꯤ꯫ ꯌꯦꯡꯅꯤꯡꯃꯟꯈ꯭ꯔꯗꯨꯅ ꯅꯨꯄꯤꯗꯨꯒꯤ ꯂꯦꯡꯖꯨꯝꯗ ꯇꯥꯞ ꯄꯥꯏꯔꯝꯃꯤ꯫ ꯃꯈꯨꯠꯇꯨ ꯃꯩꯒꯨꯝ ꯁꯥꯏ, ꯑꯗꯨꯒ ꯃꯃꯥꯏꯗꯨ ꯂꯩꯁꯤꯜꯂꯒ ꯌꯦꯡꯂꯨꯕ ꯃꯇꯝꯗꯗꯤ ꯃꯨꯁꯤꯟ ꯃꯨꯕ ꯃꯃꯤꯠ ꯈꯛꯇꯃꯛ ꯎꯕ ꯅꯨꯄꯤ ꯃꯃꯥꯏ ꯄꯥꯟꯕ ꯑꯃ ꯑꯣꯏꯔꯝꯃꯤ꯫ ꯇꯁꯦꯡꯅ ꯃꯌꯦꯛ ꯁꯦꯡꯅ ꯎꯔꯝꯗꯦ꯫ ꯅꯨꯄꯤꯗꯨꯒꯤ ꯃꯌꯥꯗꯨꯁꯨ ꯏꯅ ꯄꯤꯛ ꯊꯜꯂꯤ꯫ ꯅꯨꯄꯤꯗꯨꯅ ꯑꯣꯟꯁꯤꯜꯂꯛꯇꯨꯅ ꯇꯣꯜꯂ ꯄꯤꯁꯛꯄꯨ ꯃꯍꯥꯛꯀꯤ ꯃꯈꯨꯠꯇ ꯄꯥꯏꯔꯤꯕ ꯃꯤꯒꯤ ꯁꯔꯨ ꯃꯀꯣꯛ ꯃꯥꯟꯕ ꯄꯣꯠꯁꯛ ꯑꯗꯨꯅ ꯁꯨꯊꯔꯛꯂꯝꯃꯤ꯫ ꯑꯁꯤꯒꯨꯝꯂꯕ ꯑꯀꯤꯕꯒꯤ ꯁꯛꯇꯝ ꯑꯃꯁꯨꯡ ꯆꯩꯅꯥ ꯑꯗꯨꯅ ꯇꯣꯜꯂ ꯄꯤꯁꯛ ꯑꯗꯨꯃꯛ ꯂꯩꯃꯥꯏꯗ ꯋꯥꯟꯊꯈꯤꯔꯝꯃꯤ꯫ ꯃꯊꯪꯒꯤ ꯑꯌꯨꯛꯅꯤ꯫ ꯏꯅꯦ ꯇꯣꯝꯕꯤꯒꯤ ꯍꯣꯇꯦꯜꯗ ꯃꯥꯃ ꯁꯥꯖꯧ ꯂꯥꯛꯂꯝꯃꯤ꯫ ꯁꯥꯖꯧ ꯍꯥꯏꯔꯤꯕ ꯑꯍꯜꯁꯤ ꯈꯨꯜꯒꯤ ꯄ꯭ꯔꯙꯥꯟꯅꯤ꯫ ꯈꯨꯜꯒꯤ ꯑꯋꯥ ꯅꯨꯡꯉꯥꯏꯒꯤ ꯑꯀꯨꯞꯄ ꯃꯔꯣꯜꯗꯤ ꯃꯍꯧꯁꯥꯅ ꯃꯍꯥꯛ ꯌꯥꯝꯅ ꯈꯪꯒꯜꯂꯤ꯫ ꯁꯥꯖꯧꯅ ꯏꯅꯦ ꯇꯣꯝꯕꯤꯗ ꯍꯥꯏꯔꯛꯂꯝꯃꯤ, "ꯏꯕꯦꯝꯃ, ꯅꯪ ꯈꯨꯔꯥꯒꯤ ꯆꯥ ꯒ꯭ꯂꯥꯁ ꯑꯃꯠꯇ ꯄꯤꯔꯛꯎꯍꯦ꯫" ꯏꯅꯦ ꯇꯣꯝꯕꯤꯅ ꯈꯨꯝꯃꯤ, "ꯈꯨꯔꯥ ꯏꯕꯨꯡꯉꯣ, ꯌꯥꯅꯤ, ꯌꯥꯅꯤ, ꯅꯆꯥ ꯁꯦꯝꯖꯔꯛꯀꯦ, ꯐꯝꯕꯤꯌꯨ꯫" ꯏꯅꯦ ꯇꯣꯝꯕꯤꯅ ꯁꯥꯖꯧꯗ ꯆꯥ ꯑꯁꯥꯕ ꯑꯃ ꯄꯤꯔꯝꯃꯤ꯫ ꯇꯥꯟꯖꯥ ꯑꯁꯤꯗ ꯀ꯭ꯂꯕꯀꯤ ꯅꯍꯥ ꯈꯔꯁꯨ ꯂꯥꯛꯂꯝꯃꯤ꯫ ꯆꯥ ꯊꯛꯅꯅꯕ ꯆꯪꯅꯔꯛꯂꯝꯃꯤ꯫ ꯃꯈꯣꯏ ꯎꯕꯗ ꯁꯥꯖꯧꯅ ꯍꯥꯏꯔꯝꯃꯤ, "ꯏꯆꯥꯁꯥ, ꯅꯈꯣꯏꯕꯨ ꯄꯥꯎ ꯑꯃ ꯇꯥꯕ꯭ꯔꯣ? ꯈꯨꯟꯊꯛꯇ ꯂꯩꯕ ꯏꯝꯐꯥꯜꯗ ꯀꯔꯕꯥꯔ ꯍꯦꯛ ꯍꯦꯛ ꯆꯠꯄ ꯇꯣꯜꯂ ꯄꯤꯁꯛꯇꯣ ꯉꯁꯤ ꯑꯌꯨꯛꯇ ꯃꯪꯐꯝ ꯃꯌꯥꯗ ꯋꯥꯟꯊꯔꯝꯃꯤ ꯍꯥꯏꯅ ꯇꯥꯏ꯫ ꯄꯥꯎꯁꯤꯕꯨ ꯑꯆꯨꯝꯕꯔꯣ?" ꯅꯍꯥꯁꯤꯡꯗꯨꯒꯤ ꯃꯔꯛꯇꯒꯤ ꯑꯃꯅ ꯈꯨꯝꯃꯤ, "ꯈꯨꯔꯥ ꯄ꯭ꯔꯙꯥꯟ, ꯑꯆꯨꯝꯕ ꯄꯥꯎꯅꯤ꯫ ꯑꯩꯈꯣꯏ ꯃꯐꯝꯗꯨꯗꯒꯤ ꯂꯥꯛꯆꯔꯤꯕꯅꯤ꯫ ꯀꯔꯤꯁꯨ ꯊꯣꯏꯗꯣꯛꯄꯗꯤ ꯇꯧꯍꯧꯗ꯭ꯔꯦ꯫ ꯃꯌꯨꯝꯗ ꯌꯧꯍꯟꯈ꯭ꯔꯦ꯫" ꯁꯥꯖꯧꯅ ꯃꯈꯥ ꯇꯥꯔꯝꯃꯤ, "ꯀꯝꯗꯧꯔꯤꯕ ꯖꯥꯠꯅꯣꯅꯦ ꯃꯥꯒꯤꯁꯤꯕꯣ? ꯑꯇꯣ, ꯅꯤꯁꯥꯒ ꯆꯥꯕ ꯃꯤꯑꯣꯏꯔꯣ ꯃꯍꯥꯛꯄꯣ?" "ꯈꯨꯔꯥ ꯏꯕꯨꯡꯉꯣ, ꯅꯠꯇꯦ, ꯅꯠꯇꯦ꯫ ꯃꯍꯥꯛꯇꯤ ꯃꯌꯨꯝ ꯃꯀꯩ ꯄꯥꯟꯗꯨꯅ ꯃꯆꯥ ꯃꯁꯨ ꯂꯩꯔꯕꯅꯤ꯫ ꯅꯤꯁꯥꯒ ꯆꯥꯕ ꯋꯥꯈꯜ ꯇꯥꯗꯕ ꯃꯤꯑꯣꯏ ꯅꯠꯇꯦꯗ꯫ ꯃꯍꯥꯛꯅ ꯍꯥꯏꯔꯛꯄ ꯋꯥꯕꯨ, ꯃꯍꯥꯛ ꯉꯔꯥꯡꯁꯤ ꯏꯝꯐꯥꯜꯗꯒꯤ ꯍꯜꯂꯛꯄꯗ ꯈꯔ ꯊꯦꯡꯗꯣꯛꯈ꯭ꯔꯦ ꯍꯥꯏ꯫ ꯎꯕꯥꯛꯊꯣꯡ ꯃꯌꯥꯗ ꯅꯨꯄꯤ ꯑꯃ ꯊꯦꯡꯅꯩ ꯍꯥꯏ꯫ ꯃꯗꯨꯒꯤ ꯃꯇꯨꯡꯗ ꯃꯍꯥꯛ ꯀꯔꯤ ꯊꯣꯛꯈ꯭ꯔꯕꯒꯦ ꯅꯤꯡꯁꯤꯡꯕ ꯉꯝꯗ꯭ꯔꯦ ꯍꯥꯏꯔꯛꯏ꯫" ꯃꯈꯣꯏꯒꯤ ꯋꯥꯔꯤꯗ ꯏꯅꯦ ꯇꯣꯝꯕꯤꯅ ꯍꯥꯏꯔꯛꯂꯝꯃꯤ, "ꯏꯁ, ꯀꯔꯤꯅꯣ ꯅꯈꯣꯏꯒꯤ ꯋꯥꯔꯤꯗꯨꯕꯣ? ꯑꯩꯗꯤ ꯑꯣꯟꯊꯣꯛꯅꯕꯨ ꯀꯤꯖꯔꯦꯗ꯫ ꯂꯥꯏ ꯐꯠꯇꯕ ꯂꯩ ꯍꯥꯏꯅꯕꯗꯣ ꯆꯨꯝꯒꯗꯧꯔꯤꯕꯣ? ꯏꯁ, ꯀꯝꯗꯧꯅꯤ? ꯈꯨꯜꯁꯤ ꯃꯁꯤꯗꯒꯤ ꯀꯔꯝꯅ ꯀꯟꯅꯤ?" ꯃꯈꯣꯏ ꯃꯁꯦꯜ ꯇꯣꯜꯂ ꯄꯤꯁꯛꯀꯤ ꯃꯔꯝꯗ ꯋꯥꯔꯤ ꯀꯌꯥꯃꯔꯨꯝ ꯁꯥꯟꯅꯩ꯫ ꯃꯣꯡꯐꯝꯒꯤ ꯁꯔꯣꯏ ꯉꯥꯔꯣꯏ ꯊꯦꯡꯅꯕꯅꯤ ꯍꯥꯏ, ꯁꯥꯔꯩ ꯍꯧꯕ ꯑꯣꯏꯔꯝꯒꯅꯤ ꯍꯥꯏ, ꯄꯪꯍꯥꯏꯗ ꯍꯥꯏꯅꯩ ꯃꯥꯅ ꯃꯥꯅ ꯊꯣꯛꯄ꯫ ꯃꯌꯥꯝꯗꯨꯒꯤ ꯃꯔꯛꯇ ꯕꯤꯖꯣꯏ ꯀꯧꯕ ꯅꯍꯥ ꯑꯃꯗꯤ ꯇꯨꯃꯤꯟꯅ ꯂꯩ꯫ ꯃꯈꯣꯏ ꯃꯌꯥꯝꯒꯤ ꯋꯥꯔꯤꯗꯨ ꯅꯦꯝꯊꯅꯈ꯭ꯔꯕꯗ ꯃꯍꯥꯛꯅ ꯍꯥꯏꯔꯛꯂꯝꯃꯤ, "ꯑꯩꯈꯣꯏ ꯃꯁꯦꯜꯁꯦ ꯑꯃꯅ ꯑꯃ ꯍꯥꯏꯅꯤ, ꯑꯃꯅ ꯑꯃꯃꯨꯛ ꯍꯥꯏꯅꯤ꯫ ꯂꯨꯔꯤꯕꯗꯤ ꯇꯥ ꯇꯣꯂꯞ ꯄꯤꯁꯛꯅ ꯊꯦꯡꯅꯈꯤꯕ ꯅꯨꯄꯤꯗꯣ ꯇꯁꯦꯡꯕ ꯃꯤꯔꯥ ꯅꯠꯇ꯭ꯔꯒꯅ ꯂꯥꯏꯔꯥ ꯍꯥꯏꯕꯁꯤꯅꯤ꯫ ꯃꯁꯤ ꯈꯪꯗꯣꯛꯄ ꯃꯊꯧ ꯇꯥꯏ꯫ ꯑꯩꯅ ꯈꯟꯕꯗꯗꯤ ꯇꯥ ꯇꯣꯂꯞ ꯄꯤꯁꯛꯅ ꯏꯝꯐꯥꯜꯗꯒꯤ ꯍꯜꯂꯛꯄ ꯍꯥꯏꯕꯁꯦ ꯁꯦꯡꯒꯥꯎꯗ ꯁꯦꯜ ꯈꯔꯗꯤ ꯑꯗꯨꯃꯛ ꯌꯥꯎꯔꯝꯅꯤ꯫ ꯁꯦꯜꯗꯨ ꯂꯧꯅꯅꯕ ꯀꯅꯥꯒꯨꯝꯕꯅ ꯂꯥꯏ ꯐꯠꯇꯕ ꯁꯥꯗꯨꯅ ꯊꯕꯛꯇꯨ ꯄꯥꯡꯊꯣꯛꯄ ꯑꯣꯏꯔꯝꯕꯁꯨ ꯌꯥꯏꯗ꯫" ꯕꯤꯖꯣꯏꯒꯤ ꯋꯥꯐꯝꯗꯨ ꯃꯌꯥꯝꯅ ꯌꯥꯅꯤꯡꯉꯤ꯫ ꯃꯈꯣꯏ ꯃꯁꯦꯜ ꯋꯥꯐꯝꯗꯨꯒꯤ ꯃꯇꯥꯡꯗ ꯃꯤꯇꯤꯡ ꯑꯃ ꯄꯥꯡꯊꯣꯛꯅꯕ ꯈꯨꯔꯥ ꯁꯥꯖꯧꯅ ꯀ꯭ꯂꯕꯀꯤ ꯅꯍꯥꯁꯤꯡꯗ ꯍꯥꯏꯔꯝꯃꯤ꯫ ꯑꯁꯨꯝꯅ ꯃꯈꯣꯏ ꯃꯌꯥꯝ ꯃꯌꯨꯝ ꯃꯌꯨꯝꯗ ꯍꯟꯅꯈ꯭ꯔꯦ꯫ ꯃꯊꯪꯒꯤ ꯅꯨꯡꯊꯤꯜꯅꯤ꯫ ꯁꯅꯔꯤꯛ ꯏꯁꯤꯡ ꯁꯅꯥꯕꯨꯜ ꯑꯃ ꯄꯥꯏꯗꯨꯅ ꯈꯨꯜꯒꯤ ꯄꯨꯈ꯭ꯔꯤ ꯇꯝꯅ ꯏꯁꯤꯡ ꯁꯣꯛꯄ ꯆꯠꯅꯅꯕ ꯊꯣꯡꯒꯥꯜꯂꯣꯝꯗ ꯊꯣꯔꯛꯂꯝꯃꯤ꯫ ꯃꯇꯝ ꯑꯁꯤꯗ ꯌꯨꯝꯊꯪꯅꯕꯗ ꯂꯩꯕꯤ ꯅꯨꯄꯤ ꯃꯆꯥ ꯃꯤꯠꯈꯨꯕꯤꯅ ꯀꯧꯔꯛꯂꯝꯃꯤ꯫ "ꯆꯦ ꯁꯅꯔꯤꯛ, ꯀꯥꯏ ꯆꯠꯂꯤꯅꯣ? ꯑꯩꯁꯨ ꯂꯥꯛꯀꯦꯗꯅ꯫" ꯁꯅꯔꯤꯛꯅ ꯈꯨꯝꯃꯤ, "ꯍꯩꯃꯥ, ꯃꯤꯠꯈꯨꯕꯤ, ꯅꯪꯗꯤ ꯁ꯭ꯀꯨꯜꯗꯒꯤ ꯍꯜꯂꯛꯂꯕ꯭ꯔꯣ? ꯆꯦꯆꯦꯁꯦ ꯈꯨꯜꯒꯤ ꯄꯨꯈ꯭ꯔꯤꯗꯒꯤ ꯏꯁꯤꯡ ꯁꯣꯛꯂꯨꯒꯦ ꯇꯧꯕꯅꯤ꯫" "ꯆꯦꯆꯦ, ꯑꯩ ꯉꯁꯤꯗꯤ ꯑꯩꯈꯣꯏ ꯃꯥꯗꯣ ꯃꯁꯥ ꯉꯝꯗꯦ, ꯑꯗꯨꯅ ꯁ꯭ꯀꯨꯜ ꯆꯠꯇ꯭ꯔꯦ꯫ ꯏꯁꯤꯡ ꯁꯣꯛꯄꯗꯣ ꯑꯩꯁꯨ ꯌꯥꯎꯒꯦ꯫" ꯃꯤꯈꯨꯕꯤ ꯃꯌꯨꯝꯗ ꯆꯦꯟꯈꯤꯗꯨꯅ ꯏꯁꯤꯡ ꯁꯣꯛꯅꯕ ꯄꯥꯇ꯭ꯔ ꯑꯃ ꯄꯨꯔꯛꯂꯝꯃꯤ꯫ ꯑꯗꯨꯒ ꯃꯈꯣꯏ ꯑꯅꯤ ꯏꯁꯤꯡ ꯁꯣꯛꯄ ꯆꯠꯃꯤꯟꯅꯩ꯫ ꯁꯅꯔꯤꯛ ꯍꯥꯏꯔꯤꯕ ꯅꯨꯄꯤꯁꯤ ꯃꯄꯨꯡ ꯃꯔꯩ ꯐꯥꯔꯕꯤ ꯂꯩꯁꯥꯕꯤꯅꯤ꯫ ꯃꯁꯛ ꯃꯇꯧ ꯋꯥꯠꯇꯦ꯫ ꯃꯉꯣꯟꯗ ꯈ꯭ꯋꯥꯏꯗꯒꯤ ꯃꯤꯅ ꯄꯥꯝꯅꯕꯁꯤ ꯃꯍꯥꯛꯀꯤ ꯃꯁꯝꯅꯤ꯫ ꯃꯇꯝ ꯑꯌꯥꯝꯕꯗ ꯂꯋꯥꯏ ꯀꯣꯛꯇꯣꯟꯗ ꯄꯨꯟꯁꯤꯜꯂꯤ꯫ ꯃꯁꯝꯗꯨ ꯊꯥꯗꯣꯔꯛꯂꯕꯗꯤ ꯀꯝꯂꯥꯛ ꯌꯧꯕ ꯖꯥꯠꯅꯤ꯫ ꯃꯍꯥꯛ ꯑꯇꯣꯞꯄ ꯈꯨꯜ ꯑꯃꯗꯒꯤ ꯁꯩꯗꯥꯡꯂꯛꯇꯨꯅ ꯂꯩꯕꯅꯤ꯫ ꯃꯍꯥꯛꯀꯤꯅꯤ ꯍꯥꯏꯕꯗ ꯀꯅꯥꯃꯠꯇ ꯂꯩꯇ꯭ꯔꯦ꯫ ꯃꯃꯥꯕꯣꯛꯀꯤꯗ ꯂꯩꯕꯅꯤ꯫ ꯑꯗꯨꯕꯨ ꯃꯃꯥꯕꯣꯛ ꯑꯗꯨꯁꯨ ꯀꯨꯏꯗ꯭ꯔꯤ ꯂꯩꯈꯤꯗꯕ꯫ ꯃꯃꯥꯕꯣꯛ ꯂꯩꯈꯤꯗ꯭ꯔꯕ ꯃꯇꯨꯡꯗ ꯌꯨꯝꯖꯥꯎ ꯑꯗꯨꯗ ꯃꯇꯣꯝꯇ ꯂꯩꯔꯛꯄꯅꯤ꯫ ꯃꯍꯥꯛꯀꯤ ꯈ꯭ꯋꯥꯏꯗꯒꯤ ꯂꯨꯅ ꯇꯤꯟꯅꯖꯕ ꯃꯤꯑꯣꯏꯁꯤ ꯑꯉꯥꯡ ꯑꯣꯏꯖꯔꯕꯁꯨ ꯃꯤꯠꯈꯨꯕꯤꯅꯤ꯫ ꯃꯤꯠꯈꯨꯕꯤꯅ ꯁꯅꯔꯤꯛꯄꯨ ꯌꯥꯝꯅ ꯅꯨꯡꯁꯤꯖꯩ꯫ ꯃꯌꯨꯝꯗ ꯑꯍꯥꯎꯕ ꯑꯃꯇꯪ ꯊꯣꯡꯕ ꯃꯇꯝꯗ ꯃꯆꯦ ꯁꯅꯔꯤꯛꯀꯤ ꯁꯔꯨꯛ ꯇꯝꯃꯤ꯫ ꯁꯅꯔꯤꯛ ꯑꯃꯁꯨꯡ ꯃꯤꯠꯈꯨꯕꯤ ꯈꯨꯜꯒꯤ ꯄꯨꯈ꯭ꯔꯤꯗꯒꯤ ꯏꯁꯤꯡ ꯁꯣꯛꯂꯤꯉꯩ ꯇꯥꯟꯖꯥ ꯑꯁꯤꯗ ꯉꯁꯥꯏꯗꯒꯤ ꯉꯥꯏꯗꯨꯅ ꯂꯩꯕ ꯕꯤꯖꯣꯏ ꯃꯍꯥꯛꯀꯤ ꯁꯥꯏꯀꯜꯗꯒꯤ ꯀꯨꯝꯊꯔꯛꯂꯒ ꯁꯅꯔꯤꯛꯇ ꯍꯥꯏꯔꯝꯃꯤ, "ꯍꯧꯖꯤꯛꯀꯥꯟꯁꯤ ꯃꯤ ꯃꯆꯥꯗꯤ ꯌꯥꯝꯅ ꯆꯥꯎꯊꯣꯛꯈ꯭ꯔꯦꯅꯦ꯫ ꯑꯩꯅꯒ ꯅꯤꯡꯁꯤꯡꯗ꯭ꯔꯕꯗꯤ ꯅꯤꯡꯁꯤꯡꯕꯤꯔꯛꯄꯒꯤ ꯋꯥꯐꯝ ꯂꯩꯇꯦ, ꯁꯤ ꯅꯠꯇ꯭ꯔꯣ?" ꯈꯣꯟꯖꯦꯜꯗꯨ ꯇꯥꯔꯨꯕꯗ ꯁꯅꯔꯤꯛ ꯈꯪꯄ꯭ꯔꯦꯛ ꯍꯦꯛ ꯈꯪꯉꯤ, ꯃꯃꯥꯏ ꯂꯩꯊꯣꯔꯛꯂꯒ ꯍꯥꯏꯔꯝꯃꯤ, "ꯍꯩꯃꯥ, ꯇꯥ ꯕꯤꯖꯣꯏ, ꯀꯗꯣꯝꯗꯒꯤꯅꯣ? ꯌꯥꯝ ꯊꯥꯖꯗꯦꯃꯤ꯫ ꯑꯩꯉꯣꯟꯗ ꯅꯪꯒꯤ ꯍꯧꯅꯕꯤ ꯀꯣꯆꯤ ꯀꯣꯔꯥꯡꯗꯣ ꯑꯃꯨꯛ ꯇꯧꯕꯤꯔꯛꯂꯅꯨ꯫ ꯑꯩꯗꯤ ꯅꯍꯥꯛꯁꯦ ꯅꯣꯡꯃ ꯏꯝꯐꯥꯜꯗ ꯆꯠꯀꯅꯤ ꯍꯥꯏꯈꯤꯕꯗꯨꯗ ꯑꯗꯨꯝ ꯆꯠꯈ꯭ꯔꯕꯣꯏ ꯈꯜꯂꯨꯔꯕꯅꯤ꯫ ꯆꯠꯄꯗꯨꯕꯨ ꯁꯣꯏꯗ꯭ꯔꯕꯣ? ꯀꯔꯤ ꯊꯕꯛꯀꯤ ꯆꯠꯀꯗꯧꯔꯤꯕꯅꯣ? ꯁꯦ, ꯊꯨꯅ ꯍꯥꯏꯔꯛꯑꯣ꯫ ꯑꯁꯨꯝꯅ ꯂꯩꯀꯥꯏꯗ ꯋꯥꯔꯤ ꯁꯥꯕꯁꯦ ꯑꯉꯥꯡ ꯃꯃꯥꯡꯗ ꯏꯀꯥꯏꯖꯩ꯫" ꯕꯤꯖꯣꯏꯅ ꯈꯨꯝꯃꯤ, "ꯏꯝꯐꯥꯜꯗ ꯂꯩꯕ ꯄꯥꯕꯒꯤ ꯃꯃꯥꯟꯅꯕ ꯑꯃꯒꯤ ꯃꯅꯥꯛꯇ ꯂꯩꯔꯒ ꯊꯕꯛ ꯈꯔ ꯁꯨꯝ ꯌꯦꯡꯒꯦ ꯇꯧꯕꯅꯤ꯫ ꯅꯣꯡ ꯅꯤꯅꯤꯁꯤꯗ ꯆꯠꯂꯒꯅꯤ꯫ ꯂꯥꯛꯑꯣ ꯍꯥꯏꯔꯛꯄ ꯀꯨꯏꯔꯕꯅꯤ꯫" ꯁꯅꯔꯤꯛꯅ ꯈꯨꯝꯃꯤ, "ꯑꯦ, ꯑꯗꯨꯗꯤ ꯌꯥꯝꯅ ꯐꯕ ꯋꯥꯅꯤ꯫ ꯍꯌꯦꯡꯋꯥꯏ ꯑꯩꯒꯥꯁꯤ ꯀꯥꯎꯊꯣꯛꯂꯒ ꯁꯛꯍꯦꯟꯕꯤ ꯏꯝꯐꯥꯜ ꯅꯨꯄꯤ ꯑꯃ ꯍꯦꯛ ꯂꯧꯔꯣ꯫" "ꯆꯠꯂꯣꯗ, ꯇꯥꯅꯤꯡꯗꯦ꯫ ꯅꯪꯒꯤ ꯀꯥꯔꯟ ꯇꯥꯕ ꯋꯥꯗꯣ ꯍꯥꯏꯔꯛꯀꯅꯨ꯫ ꯅꯊꯃꯣꯏꯗ ꯁꯦꯡꯉꯨꯅꯦ꯫ ꯍꯧꯖꯤꯛꯁꯨ ꯑꯩꯗꯤ ꯅꯪꯕꯨ ꯆꯦꯟꯕ ꯉꯝꯅꯤ, ꯊꯥꯖꯧ꯫" ꯃꯍꯥꯛꯀꯤ ꯋꯥꯍꯩꯗꯨꯗ ꯁꯅꯔꯤꯛ ꯐꯥꯛ ꯐꯥꯛ ꯅꯣꯛꯊꯣꯔꯛꯂꯦ, ꯑꯗꯨꯒ ꯍꯥꯏꯔꯝꯃꯤ, "ꯑꯩꯁꯨ ꯈꯪꯉꯤꯗ, ꯅꯍꯥꯛꯁꯦ ꯑꯅꯝ ꯌꯥꯝꯅ ꯀꯜꯂꯤ꯫ ꯑꯗꯨꯕꯨ ꯑꯩꯗꯤ ꯌꯨꯝ ꯄꯥꯟꯕ ꯉꯝꯈꯤꯔꯣꯏꯌꯦ꯫" ꯃꯔꯛ ꯑꯁꯤꯗ ꯃꯤꯠꯈꯨꯕꯤꯅ ꯍꯥꯏꯔꯛꯂꯝꯃꯤ, "ꯆꯦ ꯁꯅꯔꯤꯛ, ꯌꯨꯝ ꯆꯠꯁꯤꯕ, ꯊꯦꯡꯉꯦ꯫ ꯏꯃꯥꯅ ꯉꯥꯏꯔꯝꯂꯒꯅꯤꯌꯦ꯫" "ꯆꯠꯂꯁꯤ, ꯆꯠꯂꯁꯤ꯫" ꯑꯁꯨꯝꯅ ꯍꯥꯏꯔꯒ ꯕꯤꯖꯣꯏꯗ ꯑꯣꯟꯁꯤꯜꯂꯒ ꯍꯥꯏꯔꯝꯃꯤ, "ꯇꯥ ꯕꯤꯖꯣꯏ, ꯊꯦꯡꯈ꯭ꯔꯦ, ꯌꯨꯝ ꯆꯠꯂꯒꯦ꯫" ꯕꯤꯖꯣꯏꯅ ꯈꯨꯝꯃꯤ, "ꯁꯅꯔꯤꯛ, ꯐꯥꯒꯤ ꯅꯠꯇꯦ, ꯑꯔꯦꯞꯄ ꯑꯃ ꯍꯥꯏꯔꯝꯃꯨ꯫ ꯑꯩꯈꯣꯏꯅꯤ ꯀꯩꯗꯧꯉꯩ ꯑꯃꯨꯛ ꯎꯅꯁꯤ ꯍꯥꯏꯕꯅꯣ?" ꯁꯅꯔꯤꯛꯅ ꯈꯨꯝꯃꯤ, "ꯍꯣ, ꯆꯍꯤ 100ꯒꯤ ꯃꯇꯨꯡꯗ꯫" ꯃꯁꯤ ꯍꯥꯏꯔꯝꯂꯒ ꯅꯣꯛꯐꯦꯠ ꯇꯧꯔꯝꯂꯒ ꯃꯤꯠꯈꯨꯕꯤ ꯑꯃꯁꯨꯡ ꯁꯅꯔꯤꯛ ꯃꯌꯨꯝ ꯃꯥꯏꯀꯩꯔꯣꯝꯗ ꯆꯠꯈ꯭ꯔꯦ꯫ ꯕꯤꯖꯣꯏ ꯁꯅꯔꯤꯛꯅ ꯆꯠꯈꯤꯕꯗꯨ ꯌꯦꯡꯂꯒ ꯑꯗꯨꯃꯛ ꯂꯩꯍꯧꯔꯝꯃꯤ꯫ ꯃꯇꯣꯝꯇ ꯈꯜꯂꯤ, "ꯃꯁꯤꯒꯤ ꯅꯨꯄꯤꯁꯤꯕꯨ ꯑꯩꯕꯨ ꯅꯨꯡꯁꯤꯔꯤꯕ꯭ꯔꯥ, ꯅꯠꯇ꯭ꯔꯒꯅ ꯃꯇꯝ ꯂꯦꯜꯂꯤꯕ꯭ꯔꯥ? ꯚꯥꯞ ꯃꯦꯟꯒ ꯑꯃꯠꯇ ꯇꯥꯗ꯭ꯔꯦ꯫" ꯑꯁꯨꯝꯅ ꯍꯥꯏꯔꯒ ꯁꯥꯏꯀꯜ ꯇꯣꯡꯈꯠꯂꯤ, ꯑꯗꯨꯃꯛ ꯆꯠꯈꯤ꯫ ꯕꯤꯖꯣꯏꯅ ꯍꯌꯦꯡ ꯆꯠꯂꯒꯅꯤ ꯍꯥꯏꯕ ꯅꯨꯃꯤꯗꯥꯡ ꯋꯥꯏꯔꯝ ꯑꯗꯨꯗ ꯁꯅꯔꯤꯛꯀ ꯎꯅꯔꯝꯃꯤ꯫ ꯕꯤꯖꯣꯏꯅ ꯍꯥꯏꯔꯝꯃꯤ, "ꯁꯅꯔꯤꯛ, ꯑꯩ ꯍꯌꯦꯡ ꯆꯠꯄ ꯇꯥꯔꯦ꯫" ꯁꯅꯔꯤꯛꯅ ꯈꯨꯝꯃꯤ, "ꯀꯅꯥ ꯀꯅꯥ ꯆꯠꯀꯗꯧꯔꯤꯕꯅꯣ?" "ꯑꯍꯥꯟꯕ ꯆꯠꯄꯁꯤꯗꯤ ꯄꯥꯕꯒ ꯆꯠꯂꯒꯅꯤ, ꯑꯗꯨꯒ ꯑꯩ ꯂꯩꯍꯧꯔꯒ ꯄꯥꯕꯅ ꯌꯨꯝꯗ ꯍꯜꯂꯛꯇꯧꯔꯤꯕꯅꯤ꯫ ꯑꯗꯣ ꯀꯩꯅꯣꯝ ꯍꯥꯏꯒꯦꯅꯦ, ꯍꯟꯗꯛ ꯅꯣꯡ ꯅꯤꯅꯤꯒꯤ ꯃꯃꯥꯡꯗ ꯈꯨꯟꯊꯛꯇ ꯇꯥ ꯇꯣꯜ ꯄꯤꯁꯛꯇꯣ ꯏꯝꯐꯥꯜꯗꯒꯤ ꯂꯥꯛꯄꯗ ꯁꯔꯣꯏ ꯉꯥꯔꯣꯏ ꯊꯦꯡꯅꯗꯨꯅ ꯍꯥꯠꯀꯦ ꯇꯧꯔꯝꯃꯤ ꯍꯥꯏ꯫ ꯅꯪꯕꯨ ꯇꯥꯕ꯭ꯔꯣ?" ꯁꯅꯔꯤꯛ ꯀꯔꯤꯃꯠꯇ ꯅꯥꯆꯨꯡꯗꯅ ꯈꯨꯝꯂꯝꯃꯤ, "ꯅꯍꯥꯛꯁꯨ ꯂꯥꯏꯔꯤꯛ ꯂꯥꯏꯁꯨ ꯐꯅ ꯍꯩꯔꯕꯅꯤ꯫ ꯂꯥꯏ ꯇꯤꯟꯒꯤ ꯋꯥꯔꯤꯁꯤꯕꯨ ꯊꯥꯖꯕ꯭ꯔꯣ? ꯑꯩꯗꯤ ꯊꯥꯖꯕ ꯁꯨꯛꯉꯝ ꯍꯦꯛ ꯉꯝꯗꯦ꯫" "ꯑꯗꯨꯕꯨꯗꯤ ꯑꯩꯁꯨ ꯊꯥꯖꯗꯦꯗ꯫ ꯆꯨꯝꯅ ꯁꯨꯝ ꯄꯥꯎꯁꯤ ꯇꯥꯕ꯭ꯔꯥ ꯍꯪꯕꯅꯤꯗ꯫" ꯁꯅꯔꯤꯛꯅ ꯈꯨꯝꯃꯤ, "ꯇꯥ ꯕꯤꯖꯣꯏ, ꯐꯔꯦ, ꯑꯩ ꯆꯦꯡ ꯈꯩꯒꯗꯕ ꯂꯩꯍꯧꯋꯤ, ꯆꯠꯈ꯭ꯔꯒꯦ꯫ ꯇꯦꯛꯇ ꯀꯥꯏꯗꯅ ꯅꯤꯡꯊꯤꯅ ꯍꯟꯕꯤꯔꯛꯎꯀꯣ꯫" ꯃꯈꯣꯏꯅꯤ ꯋꯥꯔꯤ ꯀꯌꯥ ꯁꯥꯟꯅꯔꯕ ꯃꯇꯨꯡꯗ ꯀꯥꯏꯅ ꯌꯥꯊꯪ ꯂꯧꯅꯔꯦ꯫ ꯃꯊꯪꯒꯤ ꯅꯨꯃꯤꯠꯇ ꯕꯤꯖꯣꯏꯅ ꯏꯝꯐꯥꯜꯗ ꯑꯗꯨꯃꯛ ꯆꯠꯈ꯭ꯔꯦ꯫ ꯅꯣꯡꯃ ꯅꯤꯅꯤ ꯂꯩꯔꯒ ꯃꯈꯣꯏꯒꯤ ꯈꯨꯡꯒꯪꯗ ꯑꯆꯧꯕ ꯊꯧꯗꯣꯛ ꯑꯃꯈꯛ ꯊꯣꯛꯂꯝꯃꯤ꯫ ꯃꯗꯨꯗꯤ ꯃꯤꯌꯥꯝꯅ ꯍꯥꯏꯅꯔꯤꯕ ꯃꯤ ꯄꯣꯠꯂꯣꯏꯐꯝ ꯃꯪ ꯃꯌꯥꯗ ꯅꯨꯄꯥ ꯑꯃ ꯁꯤꯔꯒ ꯂꯩꯔꯝꯃꯤ꯫ ꯈꯨꯜꯒꯤ ꯃꯤ ꯀꯌꯥ ꯆꯠꯂꯒ ꯃꯁꯛ ꯈꯪꯗꯣꯛꯅꯕ ꯍꯣꯠꯅꯕꯗꯗꯤ ꯃꯈꯣꯏꯒꯤ ꯈꯨꯡꯒꯪꯗꯨꯗ ꯅꯧꯅ ꯄꯨꯁꯤꯜꯂꯛꯀꯗꯕ ꯏꯂꯦꯛꯇ꯭ꯔꯤꯛ ꯁꯄ꯭ꯂꯥꯏꯌꯔ ASO ꯑꯣꯏꯔꯝꯃꯤ꯫ ꯐꯤꯕꯝꯁꯤ ꯌꯧꯁꯤꯜꯂꯛꯄꯗꯒꯤꯗꯤ ꯈꯨꯜꯒꯤ ꯃꯤ ꯑꯌꯥꯝꯕ ꯀꯤꯕꯅ ꯃꯄꯥꯟ ꯊꯣꯛꯅꯗ꯭ꯔꯦ꯫ ꯑꯍꯤꯡ ꯑꯍꯤꯡ ꯃꯩꯔꯥ ꯄꯥꯏꯕꯤꯁꯤꯡꯅ ꯂꯩꯀꯥꯏ ꯂꯩꯀꯥꯏꯗ ꯄꯨꯟꯅ ꯄꯨꯟꯅ ꯁꯪꯕꯒꯤ ꯊꯧꯔꯝ ꯄꯥꯡꯊꯣꯛꯅꯔꯛꯈꯤ꯫ ꯀꯅꯥꯅ ꯀꯔꯤꯒꯤꯗꯃꯛ ꯍꯥꯠꯂꯤꯕꯅꯣ, ꯇꯁꯦꯡꯅ ꯃꯤꯅ ꯍꯥꯠꯂꯤꯕ꯭ꯔꯥ, ꯂꯥꯏꯅꯕꯨ ꯍꯥꯠꯂꯤꯕ꯭ꯔꯥ ꯍꯥꯏꯕꯁꯤ ꯋꯥꯈꯜ ꯇꯥꯔꯝꯗꯦ꯫ ꯃꯁꯤꯗ ꯅꯠꯇꯕ ꯊꯧꯗꯣꯛ ꯀꯌꯥ ꯑꯃꯁꯨ ꯂꯩꯈ꯭ꯔꯦ꯫ ꯋꯥꯟꯊꯕ, ꯋꯥꯈꯜ ꯆꯣꯏꯍꯟꯕ ꯄꯨꯝꯅꯃꯛ ꯅꯨꯃꯤꯗꯥꯡꯗ ꯈꯛꯇꯃꯛ ꯊꯣꯛꯂꯝꯃꯤ꯫ ꯊꯧꯗꯣꯛ ꯃꯌꯥꯝ ꯑꯁꯤꯒꯤ ꯃꯅꯨꯡꯗ ꯈ꯭ꯋꯥꯏꯗꯒꯤ ꯃꯥꯟꯅꯕ ꯃꯑꯣꯡꯗꯤ ꯁꯤꯈꯤꯕ ꯅꯠꯇ꯭ꯔꯒꯅ ꯋꯥꯟꯊꯈꯤꯕ ꯃꯤ ꯄꯨꯝꯅꯃꯛꯇꯨꯒꯤ ꯁꯦꯜ ꯅꯠꯇ꯭ꯔꯒꯅ ꯁꯅꯥ ꯂꯨꯄꯥ ꯌꯥꯎꯔꯝꯗꯕ ꯑꯁꯤꯅꯤ꯫ ꯑꯁꯤꯒꯨꯝꯕ ꯊꯧꯗꯣꯛꯁꯤꯡ ꯑꯁꯤ ꯇꯣꯏꯅ ꯊꯣꯛꯄꯅ ꯁꯥꯖꯧ ꯄ꯭ꯔꯙꯥꯟ ꯌꯥꯎꯅ ꯂꯩꯀꯥꯏꯒꯤ ꯀ꯭ꯂꯕꯀ ꯈꯨꯠꯁꯤꯟꯅꯗꯨꯅ ꯃꯤꯌꯥꯝꯒꯤ ꯃꯤꯇꯤꯡ ꯑꯃꯈꯛ ꯄꯥꯡꯊꯣꯛꯅꯕ ꯍꯣꯠꯅꯔꯝꯃꯤ꯫ ꯃꯤꯇꯤꯡ ꯅꯨꯃꯤꯠ ꯑꯗꯨꯗ ꯃꯤꯠꯈꯨꯕꯤꯅ ꯁꯅꯔꯤꯛꯇ ꯍꯥꯏꯔꯝꯃꯤ, "ꯆꯦꯆꯦ, ꯉꯁꯤ ꯂꯩꯀꯥꯏꯒꯤ ꯃꯤꯇꯤꯡ ꯇꯧꯅꯤ ꯍꯥꯏ, ꯌꯥꯎꯔꯨꯁꯤꯔꯥ?" "ꯃꯤꯠꯈꯨꯕꯤ, ꯀꯔꯤꯒꯤ ꯃꯤꯇꯤꯡꯅꯣ?" "ꯍꯟꯗꯛ ꯑꯩꯈꯣꯏꯒꯤ ꯂꯩꯀꯥꯏꯒꯤ ꯈꯨꯟꯒꯤ ꯑꯔꯣꯏꯕꯗ ꯂꯩꯕ ꯎꯕꯥꯛ ꯊꯣꯡ ꯃꯌꯥꯗ ꯃꯤ ꯑꯃ ꯁꯤꯔꯝꯃꯦ ꯍꯥꯏ꯫ ꯍꯥꯟꯅꯁꯨ ꯂꯥꯏ ꯐꯠꯇꯕꯅ ꯀꯌꯥ ꯑꯃꯁꯨ ꯍꯥꯠꯀꯦ ꯇꯧꯔꯝꯃꯦ ꯍꯥꯏꯅꯩ꯫ ꯑꯗꯨꯒꯤ ꯂꯩꯀꯥꯏ ꯃꯌꯥꯝ ꯈꯟꯅ ꯅꯩꯅꯕ ꯄꯥꯡꯊꯣꯛꯀꯅꯤ ꯍꯥꯏꯌꯦ꯫" ꯃꯤꯈꯨꯕꯤꯒꯤ ꯋꯥ ꯇꯥꯔꯨꯕꯗ ꯁꯅꯔꯤꯛꯅ ꯈꯨꯝꯃꯤ, "ꯂꯥꯏ ꯐꯠꯇꯕꯅ ꯃꯤ ꯍꯥꯠꯂꯒ ꯇꯥꯏꯕꯪ ꯃꯤ ꯑꯩꯈꯣꯏꯅꯕꯨ ꯀꯔꯤ ꯇꯧꯗꯧꯔꯤꯕꯅꯣ? ꯑꯩ ꯌꯥꯎꯅꯤꯡꯗꯦ ꯃꯈꯣꯏꯒꯤ ꯃꯤꯇꯤꯡꯗꯣ꯫ ꯑꯩꯗꯤ ꯀꯤꯕꯁꯨ ꯀꯤꯕꯤꯗꯦ, ꯄꯥꯡꯗꯕꯁꯤꯡꯅ ꯁꯤꯖꯕꯗꯨꯕꯨ꯫" ꯃꯤꯈꯨꯕꯤꯅ ꯃꯈꯥ ꯇꯥꯔꯛꯂꯝꯃꯤ, "ꯆꯤꯆꯦ, ꯅꯪꯁꯤ ꯀꯤꯗꯕꯒꯗꯤ ꯌꯥꯝꯅ ꯃꯥꯜꯂꯤ꯫ ꯑꯗꯨꯒ ꯅꯨꯃꯤꯠ ꯍꯦꯛ ꯇꯥꯕꯒꯗꯤ ꯊꯣꯡ ꯀꯟꯅ ꯂꯣꯟꯁꯤꯜꯂꯒ ꯇꯨꯝꯕꯗꯣ ꯑꯩꯁꯨ ꯈꯪꯉꯤꯗ꯫" ꯁꯅꯔꯤꯛꯅ ꯈꯨꯝꯃꯤ, "ꯏ, ꯑꯩꯅ ꯅꯨꯃꯤꯗꯥꯡ ꯉꯟꯇꯥ ꯇꯨꯝꯃꯤ ꯍꯥꯏꯕꯗꯤ ꯅꯪꯅ ꯀꯔꯝꯅ ꯍꯥꯏꯔꯤꯕ?" "ꯍꯣ, ꯈꯪꯖꯔꯦ ꯏꯕꯦꯝꯃ꯫ ꯑꯩꯅ ꯉꯍꯥꯟ ꯃꯤ ꯁꯤꯕ ꯅꯨꯃꯤꯠꯇꯨꯒꯤ ꯅꯨꯃꯤꯗꯥꯡꯗꯣ ꯑꯩꯈꯣꯏꯒꯤ ꯊꯔꯣꯏ ꯊꯣꯡꯉꯤ, ꯆꯥꯁꯦ ꯍꯥꯏꯒꯦ ꯇꯧꯔꯒ ꯆꯤꯆꯦꯍꯣꯏꯒꯤ ꯊꯣꯡꯗꯨꯗꯤ ꯅꯨꯃꯤꯗꯥꯡꯗ ꯀꯟꯅ ꯂꯣꯜꯂꯒ ꯂꯩꯕ ꯎꯏ꯫ ꯑꯩꯅ ꯀꯧꯕꯗꯨꯁꯨ ꯑꯗꯨꯝ ꯈꯨꯝꯕꯤꯔꯛꯇꯦ꯫" "ꯑꯦ, ꯑꯗꯨꯒꯤꯔꯣ ꯅꯪꯅ ꯍꯥꯏꯔꯤꯁꯦ?" "ꯍꯣꯏ, ꯑꯩ ꯇꯨꯝꯈꯤꯕ ꯑꯣꯏꯔꯝꯅꯤ꯫ ꯑꯗꯨꯕꯨ ꯃꯤꯈꯨꯕꯤ, ꯍꯌꯦꯡꯈꯩꯗꯤ ꯅꯨꯃꯤꯗꯥꯡꯗ ꯑꯗꯨꯝꯅ ꯂꯥꯛꯀꯅꯨꯀꯣ꯫ ꯑꯌꯨꯛ ꯅꯨꯡꯊꯤꯜꯗ ꯈꯛꯇꯃꯛ ꯎꯅꯁꯤ꯫" ꯑꯁꯣꯝꯗꯁꯨ ꯂꯩꯀꯥꯏꯒꯤ ꯃꯤꯇꯤꯡ ꯄꯥꯡꯊꯣꯛꯂꯝꯃꯤ꯫ ꯋꯥꯔꯦꯞꯇꯤ ꯑꯁꯤꯅꯤ: ꯃꯈꯣꯏꯒꯤ ꯈꯨꯜ ꯅꯠꯇꯕ ꯑꯇꯣꯞꯄ ꯈꯨꯡꯒꯪꯗ ꯃꯃꯤꯡ ꯂꯩꯔꯕ ꯑꯃꯥꯏꯕ ꯑꯃꯨ ꯃꯆꯥꯕꯨ ꯀꯧꯔꯨꯗꯨꯅ ꯈꯨꯡꯒꯪꯗ ꯊꯣꯛꯂꯤꯕ ꯊꯧꯗꯣꯛ ꯑꯁꯤꯒꯤ ꯃꯇꯥꯡꯗ ꯃꯇꯦꯡ ꯄꯥꯡꯍꯟꯕ, ꯂꯥꯏ ꯐꯠꯇꯕ ꯇꯥꯟꯊꯣꯛꯍꯟꯕ ꯃꯁꯤꯅꯤ꯫ ꯆꯌꯣꯜ ꯑꯃꯒꯤ ꯃꯇꯨꯡꯅꯤ, ꯕꯤꯖꯣꯏ ꯏꯝꯐꯥꯜꯗꯒꯤ ꯃꯈꯣꯏꯒꯤ ꯈꯨꯡꯒꯪ ꯁꯅꯥꯊꯦꯜꯗ ꯂꯥꯛꯂꯝꯃꯤ꯫ ꯍꯦꯛ ꯂꯥꯛꯄꯒ ꯁꯅꯔꯤꯛ ꯎꯅꯕ ꯂꯥꯛꯂꯝꯃꯤ꯫ ꯃꯍꯧꯁꯥꯒꯨꯝ ꯄꯨꯈ꯭ꯔꯤ ꯑꯆꯧꯕ ꯃꯄꯥꯜꯗ ꯃꯈꯣꯏ ꯑꯅꯤ ꯊꯦꯡꯅꯔꯝꯃꯤ꯫ ꯁꯅꯔꯤꯛꯅ ꯍꯥꯏꯔꯝꯃꯤ, "ꯇꯥ ꯕꯤꯖꯣꯏ, ꯌꯥꯝꯅ ꯊꯨꯅ ꯂꯥꯛꯏꯅ꯫ ꯅꯍꯥꯛꯅ ꯊꯕꯛ ꯑꯃ ꯇꯧꯅꯤ ꯍꯥꯏꯕꯗꯨꯕꯨ ꯃꯥꯏ ꯄꯥꯛꯂꯕ꯭ꯔꯣ?" ꯕꯤꯖꯣꯏꯅ ꯈꯨꯝꯃꯤ, "ꯍꯣꯏ, ꯊꯕꯛꯇꯣ ꯃꯥꯏ ꯄꯥꯛꯂꯦ꯫ ꯉꯁꯤꯗꯒꯤ ꯆꯌꯣꯜ 3ꯒꯤ ꯃꯇꯨꯡꯗ ꯖꯣꯏꯟ ꯇꯧꯔꯅꯤ꯫ ꯖꯣꯏꯟ ꯇꯧꯈ꯭ꯔꯕ ꯃꯇꯨꯡꯗꯗꯤ ꯁꯨꯇꯤ ꯃꯇꯝ ꯁꯥꯡꯅ ꯐꯪꯂꯣꯏ꯫ ꯑꯗꯨꯅ ꯅꯍꯥꯛ ꯎꯅꯕ ꯊꯣꯔꯛꯂꯤꯕꯅꯤ꯫" "ꯑꯦ, ꯑꯗꯨꯗꯤ ꯌꯥꯝꯅ ꯅꯨꯡꯉꯥꯏꯕ ꯄꯥꯎꯅꯤꯅ꯫" ꯃꯈꯣꯏ ꯑꯅꯤ ꯋꯥꯔꯤ ꯉꯥꯏꯍꯥꯛ ꯁꯥꯟꯅꯔꯕ ꯃꯇꯨꯡꯗ ꯕꯤꯖꯣꯏꯅ ꯃꯍꯥꯛꯀꯤ ꯐꯨꯔꯤꯠ ꯈꯥꯎꯗꯒꯤ ꯅꯨꯄꯤꯒꯤ ꯘꯔꯤ ꯑꯃꯈꯛ ꯂꯧꯊꯣꯔꯛꯂꯝꯃꯤ, ꯑꯗꯨꯒ ꯍꯥꯏꯔꯝꯃꯤ, "ꯁꯅꯔꯤꯛ, ꯁꯦ, ꯅꯈꯨꯠꯇꯣ ꯑꯃꯨꯛꯇ ꯄꯤꯔꯛꯎ꯫ ꯑꯆꯝꯕ ꯈꯨꯗꯣꯜ ꯑꯃ ꯄꯤꯒꯦ꯫ ꯄꯥꯝꯃꯤ ꯄꯥꯝꯗꯦꯗꯤ ꯍꯥꯏꯔꯛꯀꯅꯨꯀꯣ꯫ ꯘꯔꯤꯁꯤꯃꯇꯪ ꯅꯍꯥꯛꯀꯤ ꯂꯩꯔꯛꯄꯅꯤ꯫" ꯁꯅꯔꯤꯛ ꯌꯥꯝꯅ ꯏꯀꯥꯏꯅ ꯃꯈꯨꯠ ꯇꯤꯡꯊꯣꯔꯛꯂꯝꯃꯤ꯫ ꯕꯤꯖꯣꯏꯅ ꯁꯅꯔꯤꯛꯀꯤ ꯈꯨꯗꯥꯡ ꯄꯥꯏꯗꯨꯅ ꯘꯔꯤ ꯁꯤꯖꯤꯟꯕꯤꯔꯝꯃꯤ꯫ ꯃꯈꯣꯏ ꯑꯅꯤ ꯋꯥ ꯑꯃꯠꯇ ꯉꯥꯡꯅꯗꯅ ꯃꯃꯤꯠ ꯑꯅꯤꯗꯨ ꯃꯨꯟꯅ ꯌꯦꯡꯅꯩ꯫ ꯕꯤꯖꯣꯏꯅ ꯁꯅꯔꯤꯛꯄꯨ ꯃꯁꯥꯗ ꯆꯤꯡꯁꯤꯟꯗꯨꯅ ꯀꯟꯅ ꯀꯣꯟꯁꯤꯜꯂꯤ꯫ ꯁꯅꯔꯤꯛꯇꯨ ꯈꯪꯄ꯭ꯔꯦꯛ ꯈꯪꯉꯤ꯫ ꯕꯤꯖꯣꯏꯕꯨ ꯏꯟꯊꯣꯛꯂꯝꯃꯤ, ꯑꯗꯨꯒ ꯍꯥꯏꯔꯛꯂꯝꯃꯤ, "ꯑꯦ, ꯍꯤꯡꯆꯥꯕꯧ, ꯑꯗꯨ ꯀꯟꯅ ꯀꯣꯟꯕ ꯍꯧꯅꯕ꯭ꯔꯣ? ꯂꯝꯍꯥꯡꯁꯤꯗ ꯃꯤ ꯎꯔꯝꯂꯕꯗꯤ ꯑꯩꯗꯤ ꯁꯤꯕꯅ ꯐꯔꯦ꯫" "ꯎꯅꯤꯡ ꯎꯖꯁꯅꯨ, ꯑꯩꯒꯤ ꯅꯨꯄꯤ ꯀꯣꯟꯖꯕꯅꯤ꯫" ꯁꯅꯔꯤꯛꯅ ꯃꯈꯥ ꯇꯥꯔꯝꯃꯤ, "ꯑꯦ, ꯌꯥꯝ ꯐꯖꯩꯌꯦ ꯅꯪꯒꯤ ꯘꯔꯤ ꯃꯆꯨꯁꯦ꯫ ꯏꯁ, ꯑꯩꯅ ꯄꯥꯝꯕ ꯃꯆꯨꯅꯤꯕꯨ꯫" ꯑꯁꯨꯝꯅ ꯅꯨꯃꯤꯠ ꯑꯗꯨꯃꯗꯤ ꯃꯈꯣꯏꯅꯤ ꯋꯥꯔꯤ ꯈꯔ ꯁꯥꯟꯅꯔꯕ ꯃꯇꯨꯡꯗ ꯃꯌꯨꯝ ꯃꯌꯨꯝꯗ ꯆꯪꯅꯈ꯭ꯔꯦ꯫ ꯅꯨꯃꯤꯠꯇꯨꯒꯤ ꯅꯨꯃꯤꯗꯥꯡ ꯋꯥꯏꯔꯝꯅꯤ꯫ ꯄ꯭ꯔꯙꯥꯟ ꯁꯥꯖꯧꯅ ꯃꯃꯤꯡ ꯂꯩꯕ ꯃꯥꯏꯕ ꯑꯃꯨ ꯃꯆꯥꯕꯨ ꯂꯧꯔꯨꯔꯝꯃꯤ꯫ ꯃꯈꯣꯏꯒꯤ ꯈꯨꯡꯒꯪꯗ ꯄꯨꯔꯛꯂꯝꯃꯤ꯫ ꯁꯣꯝꯗꯅ ꯁꯅꯔꯤꯛ ꯍꯣꯕꯦ ꯍꯣꯕꯦ ꯃꯣꯟꯗꯥ ꯅꯨꯡꯉꯥꯏꯅ ꯃꯈꯨꯠꯇ ꯘꯔꯤ ꯌꯦꯡ ꯌꯦꯡꯗꯨꯅ ꯃꯌꯨꯝꯗ ꯍꯜꯂꯛꯂꯝꯃꯤ꯫ ꯃꯍꯥꯛꯀꯤ ꯃꯇꯧꯗ ꯃꯤꯠꯈꯨꯕꯤꯅ ꯍꯥꯏꯔꯝꯃꯤ, "ꯆꯦꯆꯦ, ꯅꯪ ꯉꯁꯥꯏꯗꯒꯤ ꯀꯗꯥꯏꯗ ꯆꯠꯂꯨꯕꯒꯦ? ꯑꯩꯅ ꯊꯤꯔꯝꯂꯤꯕꯅꯦ꯫" "ꯃꯤꯠꯈꯨꯕꯤ, ꯀꯔꯤ ꯂꯩꯔꯒꯦ? ꯆꯦꯆꯦ ꯊꯕꯛ ꯑꯃ ꯆꯠꯂꯨꯕꯅꯦ꯫" ꯃꯤꯠꯈꯨꯕꯤꯅ ꯍꯥꯏꯔꯝꯃꯤ, "ꯆꯦꯆꯦ, ꯉꯁꯤꯗꯤ ꯅꯨꯡꯉꯥꯏꯕ ꯄꯥꯎ ꯑꯃ ꯇꯝꯕꯤꯌꯨꯔꯥ?" "ꯍꯣꯏꯅꯦ, ꯍꯣꯏꯅꯦ, ꯀꯔꯤ ꯄꯥꯎꯅꯣ?" "ꯑꯗꯨꯕꯨꯔꯣ, ꯑꯩꯈꯣꯏ ꯈꯨꯡꯒꯪꯁꯤꯒꯤ ꯈꯨꯟꯖꯤꯟꯗ ꯂꯩꯕ ꯎꯕꯥꯛꯊꯣꯡ ꯃꯌꯥꯗ ꯂꯥꯏ ꯐꯠꯇꯕ ꯂꯩ ꯍꯥꯏꯅꯕꯗꯣ, ꯉꯁꯤꯁꯦ ꯄ꯭ꯔꯙꯥꯟꯅ ꯑꯃꯥꯏꯕ ꯑꯃ ꯄꯨꯔꯛꯂꯦ ꯍꯥꯏꯗꯨꯅ ꯃꯌꯥꯝ ꯍꯥꯏꯅꯩꯉꯣ꯫ ꯃꯍꯥꯛ ꯂꯥꯛꯂꯕꯗꯤ ꯃꯤ ꯍꯥꯠꯄ ꯂꯥꯏ ꯐꯠꯇꯕꯗꯣ ꯆꯦꯟꯐꯝ ꯂꯩꯔꯔꯣꯏꯀꯣ꯫" ꯃꯤꯠꯈꯨꯕꯤꯒꯤ ꯋꯥꯍꯩ ꯇꯥꯕꯗ ꯁꯅꯔꯤꯛ ꯃꯇꯣꯝꯇ ꯋꯥꯈꯜ ꯑꯃ ꯈꯟꯕꯒꯨꯝ ꯇꯨꯃꯤꯟꯅ ꯂꯩ꯫ ꯃꯍꯥꯛꯀꯤ ꯃꯇꯧꯗ ꯃꯤꯠꯈꯨꯕꯤꯅ ꯍꯥꯏꯔꯝꯃꯤ, "ꯐꯔꯦ ꯆꯦꯆꯦ, ꯑꯩ ꯆꯠꯈ꯭ꯔꯒꯦ꯫ ꯄꯥꯕ ꯍꯜꯂꯛꯄ ꯃꯇꯝ ꯑꯣꯏꯔꯦ꯫" ꯃꯤꯠꯈꯨꯕꯤ ꯆꯠꯈ꯭ꯔꯦ꯫ ꯁꯅꯔꯤꯛ ꯇꯨꯃꯤꯟꯅ ꯃꯥꯒꯤ ꯀꯥꯗ ꯆꯪꯂꯒ ꯊꯣꯡ ꯆꯦꯠꯅ ꯂꯣꯟꯁꯤꯜꯂꯝꯃꯤ꯫ ꯑꯍꯤꯡꯒꯤ ꯃꯇꯝꯅꯤ꯫ ꯃꯥꯏꯕ ꯑꯃꯨ ꯃꯆꯥ ꯃꯤꯌꯥꯝꯅ ꯀꯤꯅꯔꯕ ꯄꯣꯠꯂꯣꯏꯐꯝ ꯃꯪ ꯃꯌꯥꯗ ꯃꯇꯣꯝꯇ ꯂꯥꯛꯂꯝꯃꯤ꯫ ꯑꯗꯨꯒ ꯃꯍꯥꯛꯀꯤ ꯂꯥꯏꯁꯣꯟ ꯂꯥꯏꯋꯥ ꯀꯌꯥ ꯁꯣꯟꯗꯨꯅ ꯎꯠ ꯆꯥꯏꯊꯣꯛꯂꯝꯃꯤ꯫ ꯉꯥꯏꯍꯥꯛꯇꯤ ꯃꯐꯝꯗꯨ ꯏꯆꯤꯛ ꯆꯤꯛꯂꯝꯃꯤ꯫ ꯑꯍꯤꯡꯗꯨ ꯑꯁꯨꯝ ꯊꯦꯡꯂꯕꯗ ꯈꯨꯜꯒꯤ ꯍꯨꯏꯁꯤꯡꯅ ꯍꯧꯅ ꯍꯧꯅ ꯀꯞꯄ ꯇꯥꯔꯛꯂꯝꯃꯤ꯫ ꯎꯆꯦꯛ ꯋꯥꯌꯥ ꯀꯌꯥꯁꯨ ꯂꯥꯛꯅ ꯂꯥꯛꯅ ꯈꯣꯡꯕ ꯇꯥꯔꯛꯂꯝꯃꯤ꯫ ꯉꯥꯏꯍꯥꯛ ꯂꯩꯔꯕ ꯃꯇꯨꯡꯗ ꯑꯃꯨꯕ ꯐꯤꯖꯣꯜ ꯁꯦꯠꯄ, ꯃꯁꯝꯅ ꯂꯩꯃꯥꯏꯗ ꯁꯣꯔꯣ ꯁꯣꯔꯣ ꯆꯤꯡꯕ ꯃꯤ ꯑꯃ ꯂꯥꯛꯄꯒꯤ ꯁꯥꯍꯨꯝ ꯐꯪꯂꯝꯃꯤ꯫ ꯑꯃꯨ ꯃꯆꯥ ꯃꯍꯥꯛꯀꯤ ꯈꯥꯎꯗꯒꯤ ꯊꯥꯡꯖ ꯇꯔꯦꯠꯅ ꯁꯥꯕ ꯊꯥꯡ ꯑꯃ ꯄꯨꯊꯣꯛꯂꯒ ꯍꯥꯏꯔꯛꯂꯝꯃꯤ, "ꯍꯩ, ꯅꯃꯨ ꯇꯥꯏꯕꯪꯂꯁꯨ ꯈꯪꯗꯕ, ꯂꯥꯏ ꯅꯨꯔꯥꯅꯦꯁꯨ ꯈꯪꯗꯕ, ꯅꯪꯕꯨ ꯀꯅꯥꯅꯣ? ꯅꯍꯥꯛꯅ ꯅꯊꯧꯅꯥ ꯂꯩꯔꯕꯗꯤ ꯑꯃꯨ ꯃꯆꯥ ꯑꯩꯒꯤ ꯏꯃꯥꯡꯗ ꯂꯦꯞꯄꯨ, ꯋꯥꯔꯤ ꯁꯥꯁꯤ꯫" ꯃꯁꯤ ꯍꯥꯏꯗꯨꯅ ꯃꯍꯥꯛꯀꯤ ꯂꯥꯏꯋꯥ ꯂꯥꯏꯁꯣꯜꯗꯨ ꯑꯃꯨꯕ ꯐꯤꯖꯣꯜ ꯁꯦꯠꯄ ꯃꯤ ꯑꯗꯨꯗ ꯀꯥꯝꯁꯤꯜꯂꯤ꯫ ꯈꯨꯗꯛꯇ ꯑꯃꯨꯕ ꯐꯤꯖꯣꯜ ꯁꯦꯠꯄ ꯃꯤꯑꯣꯏꯗꯨ ꯈꯦꯛꯅ ꯈꯦꯛꯅ ꯅꯣꯛꯂꯝꯃꯤ꯫ ꯍꯧꯖꯤꯛꯇꯤ ꯑꯃꯨ ꯃꯆꯥ ꯈꯪꯂꯦ, ꯁꯛꯇꯝꯗꯨ ꯅꯨꯄꯤꯅꯤ꯫ ꯍꯥꯏꯔꯤꯕ ꯁꯛꯇꯝꯗꯨꯗꯤ ꯑꯀꯤꯕꯒꯤ ꯃꯁꯛꯅꯤ꯫ ꯃꯃꯤꯠꯇꯨ ꯏꯒꯨꯝꯅ ꯉꯥꯡꯂꯝꯃꯤ, ꯑꯗꯨꯒ ꯍꯥꯏꯔꯛꯂꯝꯃꯤ, "ꯍꯅꯨꯕ, ꯅꯍꯥꯛ ꯅꯊꯧ ꯌꯥꯝꯅ ꯂꯩꯇꯕ꯭ꯔꯥ? ꯅꯊ꯭ꯋꯥꯏ ꯃꯥꯡꯅꯤꯡꯗ꯭ꯔꯕꯗꯤ ꯈꯨꯜꯗ ꯍꯟꯖꯍꯧ꯫ ꯑꯩꯅ ꯅꯪꯕꯨ ꯀꯔꯤꯁꯨ ꯇꯧꯕꯤꯔꯣꯏ꯫" ꯑꯃꯨ ꯃꯆꯥꯅ ꯈꯨꯝꯃꯤ, "ꯍꯥꯏ, ꯑꯣꯏꯗꯕ ꯅꯝꯊꯥꯛ ꯇꯧꯔꯛꯀꯅꯨ꯫ ꯅꯪꯅ ꯃꯔꯥꯜ ꯂꯩꯇ꯭ꯔꯕ ꯃꯤꯑꯣꯏ ꯀꯌꯥꯒꯤ ꯃꯊ꯭ꯋꯥꯏ ꯂꯧꯔꯒ ꯅꯍꯥꯛꯀꯤ ꯑꯄꯦꯟꯕ ꯀꯔꯤꯅꯣ?" ꯅꯨꯄꯤꯗꯨꯅ ꯃꯆꯤꯟꯗ ꯂꯥꯏꯋꯥ ꯈꯔ ꯁꯣꯟꯗꯨꯅ ꯑꯃꯨ ꯃꯆꯥꯗ ꯂꯤꯟ ꯈꯥꯔꯧꯅ ꯀꯥꯝꯕꯒꯨꯝ ꯐ꯭ꯔꯤ ꯐ꯭ꯔꯤ ꯀꯥꯝꯂꯛꯂꯝꯃꯤ ꯑꯃꯁꯨꯡ ꯏ ꯇꯩꯔꯕ ꯊꯥꯡ ꯑꯃ ꯐꯠ ꯁꯠꯂꯒ ꯑꯃꯨ ꯃꯆꯥꯗ ꯊꯤꯟꯖꯤꯜꯂꯛꯂꯝꯃꯤ꯫ ꯑꯃꯨ ꯃꯆꯥꯁꯨ ꯑꯔꯥꯏꯕ ꯃꯥꯏꯕ ꯅꯠꯇꯦ, ꯈꯣꯡꯂꯩ ꯊꯨꯅ ꯐꯠ ꯆꯣꯡꯊꯣꯛꯂꯝꯃꯤ꯫ ꯃꯍꯥꯛꯀꯤ ꯊꯥꯡ ꯑꯗꯨꯅ ꯅꯨꯄꯤꯗꯨꯗ ꯊꯤꯟꯖꯤꯜꯂꯝꯃꯤ꯫ ꯑꯗꯨꯕꯨ ꯄꯥꯜꯍꯧꯗ꯭ꯔꯦ꯫ ꯅꯨꯄꯤꯗꯨꯒꯤ ꯈꯗꯥꯡꯗ ꯈꯖꯤꯛꯇꯪ ꯈꯦꯠꯈꯤꯕꯒꯨꯝ ꯇꯧꯔꯝꯃꯤ꯫ ꯆꯩꯅꯥ ꯐꯪꯂꯕ ꯅꯨꯄꯤꯗꯨ ꯂꯩꯊꯣꯛ ꯂꯩꯁꯤꯟ ꯉꯥꯏꯍꯥꯛ ꯇꯧꯔꯒ ꯑꯃꯝꯕꯒꯤ ꯈꯨꯗꯣꯡꯆꯥꯕ ꯂꯧꯗꯨꯅ ꯃꯥꯡꯈ꯭ꯔꯦ꯫ ꯑꯃꯨ ꯃꯆꯥꯅ ꯅꯨꯄꯤꯗꯨ ꯀꯣꯏꯇꯥꯟ ꯇꯥꯟꯅꯔꯝꯃꯤ, ꯑꯗꯨꯕꯨ ꯐꯪꯂꯝꯗꯦ꯫ ꯑꯃꯨ ꯃꯆꯥ ꯈꯣꯏꯗꯧ ꯁꯥꯎꯒꯠꯂꯝꯃꯤ꯫ ꯄꯥꯝꯕꯩ ꯂꯩꯇ꯭ꯔꯗꯨꯅ ꯄ꯭ꯔꯙꯥꯟꯒꯤ ꯃꯌꯨꯝꯗ ꯂꯥꯛꯂꯒ ꯄꯥꯎ ꯇꯝꯂꯝꯃꯤ꯫ ꯃꯊꯪꯒꯤ ꯑꯌꯨꯛꯇ ꯄ꯭ꯔꯙꯥꯟ ꯁꯥꯖꯧ ꯑꯃꯁꯨꯡ ꯑꯃꯨ ꯃꯆꯥ ꯀ꯭ꯂꯕꯀꯤ ꯅꯍꯥ ꯈꯔꯒ ꯃꯣꯡꯐꯝ ꯃꯅꯥꯛꯇ ꯂꯥꯛꯂꯝꯃꯤ꯫ ꯃꯐꯝ ꯑꯗꯨꯗ ꯅꯨꯄꯤꯗꯨꯅ ꯁꯣꯛꯈꯤꯕꯒꯤ ꯏ ꯇꯩꯔꯕ ꯘꯔꯤ ꯑꯃ ꯇꯥꯗꯨꯅ ꯂꯩꯕ ꯊꯦꯡꯅꯔꯝꯃꯤ꯫ ꯘꯔꯤꯗꯨ ꯎꯕꯗ ꯑꯃꯨ ꯃꯆꯥꯅ ꯂꯧꯈꯠꯂꯒ ꯍꯥꯏꯔꯝꯃꯤ, "ꯌꯦꯡꯕꯤꯌꯨ ꯃꯌꯥꯝ, ꯘꯔꯤ ꯁꯤꯔꯤꯕꯁꯤ ꯅꯨꯄꯤꯅꯤ, ꯂꯥꯏ ꯐꯠꯇꯕ ꯅꯠꯇꯦ꯫ ꯃꯍꯥꯛꯁꯤ ꯋꯥꯈꯜ ꯆꯣꯏꯔꯕꯤ ꯑꯃꯒꯤ ꯃꯇꯧꯅꯤ꯫ ꯘꯔꯤꯁꯤꯒꯤ ꯃꯄꯨ ꯈꯪꯗꯣꯛꯂꯕꯗꯤ ꯂꯥꯏ ꯁꯥꯔꯤꯕ ꯅꯨꯄꯤꯁꯤ ꯐꯥꯕ ꯏꯔꯥꯏ ꯂꯥꯏꯅꯤ꯫" ꯑꯁꯨꯝꯅ ꯍꯥꯏꯅꯔꯨꯕ ꯇꯧꯗꯅ ꯈꯨꯜꯒꯤ ꯃꯤꯌꯥꯝ ꯄꯨꯝꯅꯃꯛ ꯃꯤꯇꯤꯡ ꯑꯃ ꯈꯨꯗꯛꯇ ꯄꯥꯡꯊꯣꯛꯂꯝꯃꯤ꯫ ꯃꯤꯌꯥꯝꯅ ꯍꯥꯏꯅꯕꯒꯤ ꯃꯇꯨꯡ ꯏꯟꯅ ꯘꯔꯤꯁꯤꯒꯤ ꯃꯄꯨꯁꯤ ꯊꯤꯅꯔꯛꯂꯝꯃꯤ꯫ ꯇꯧꯕꯇꯕꯨ ꯘꯔꯤꯁꯤꯒꯤ ꯃꯄꯨꯗꯨꯗꯤ ꯐꯪꯂꯝꯗꯦ꯫ ꯏꯀꯣꯟ ꯀꯣꯟꯕꯗ ꯃꯤꯌꯥꯝ ꯃꯔꯛ ꯑꯗꯨꯗ ꯕꯤꯖꯣꯏꯁꯨ ꯂꯥꯛꯂꯒ ꯘꯔꯤꯗꯨꯗ ꯃꯨꯟꯅ ꯌꯦꯡꯉꯤ꯫ ꯃꯍꯥꯛꯅ ꯘꯔꯤꯗꯨ ꯎꯕꯃꯛꯇꯗ ꯃꯍꯥꯛꯅ ꯁꯅꯔꯤꯛꯇ ꯈꯨꯗꯣꯜ ꯄꯤꯈꯤꯕ ꯘꯔꯤꯗꯨꯅꯤ ꯍꯥꯏꯕꯁꯤ ꯈꯪꯂꯝꯃꯤ꯫ ꯇꯧꯕꯇꯕꯨ ꯃꯤꯍꯥꯠ ꯃꯤꯄꯨꯟꯒꯤ ꯊꯕꯛ ꯑꯁꯤꯗꯤ ꯀꯔꯤꯁꯨ ꯈꯪꯖꯗꯕꯤ ꯁꯅꯔꯤꯛꯅ ꯇꯧꯔꯝꯒꯅꯤ ꯍꯥꯏꯕꯗꯤ ꯃꯍꯥꯛ ꯊꯥꯖꯔꯝꯗꯦ꯫ ꯃꯔꯝ ꯑꯁꯤꯅ ꯂꯣꯟꯅ ꯆꯠꯈ꯭ꯔꯒ ꯑꯆꯨꯝꯕ ꯈꯪꯗꯣꯛꯅꯕꯒꯤꯗꯃꯛ ꯁꯅꯔꯤꯛ ꯎꯅꯕ ꯂꯥꯛꯂꯝꯃꯤ꯫ ꯃꯤꯌꯥꯝꯒꯤ ꯃꯤꯐꯝꯗꯨꯗ ꯃꯤꯈꯨꯕꯤꯁꯨ ꯃꯄꯥꯒ ꯂꯣꯏꯅꯅ ꯌꯥꯎꯔꯝꯃꯤ꯫ ꯃꯥꯏꯕ ꯑꯃꯨ ꯃꯆꯥꯅ ꯍꯥꯏꯕꯒꯤ ꯃꯇꯨꯡ ꯏꯟꯅ ꯂꯥꯏ ꯐꯠꯇꯕ ꯁꯥꯔꯤꯕ ꯅꯨꯄꯤꯁꯤ ꯃꯁꯛ ꯅꯤꯡꯊꯤꯅ ꯎꯗ꯭ꯔꯒꯁꯨ ꯑꯃꯨꯕ ꯐꯤꯖꯣꯜ ꯁꯦꯠꯂꯤ ꯑꯃꯁꯨꯡ ꯃꯁꯝꯅ ꯂꯩꯃꯥꯏꯗ ꯁꯣꯔꯣ ꯁꯣꯔꯣ ꯁꯤꯡꯉꯤ ꯍꯥꯏꯕꯒꯤ ꯋꯥ ꯑꯁꯤꯅꯤ꯫ ꯃꯥꯏꯕꯒꯤ ꯋꯥꯐꯝ ꯇꯥꯔꯨꯔꯒ ꯃꯤꯈꯨꯕꯤꯅ ꯌꯥꯝꯅ ꯆꯤꯡꯅꯅ ꯃꯄꯥꯗ ꯇꯨꯃꯤꯟꯅ ꯍꯥꯏꯔꯝꯃꯤ, "ꯄꯥꯕ, ꯑꯃꯨꯕ ꯐꯤꯖꯣꯜ ꯁꯦꯠꯄꯤ, ꯃꯁꯝꯅ ꯂꯩꯃꯥꯏꯗ ꯆꯤꯡꯕ ꯅꯨꯄꯤ ꯍꯥꯏꯔꯒꯗꯤ ꯑꯩꯈꯣꯏꯒꯤ ꯊꯪꯅꯕꯗ ꯂꯩꯕꯤ ꯏꯆꯦ ꯁꯅꯔꯤꯛ ꯑꯣꯏꯒꯗꯕ ꯃꯥꯜꯂꯤ꯫ ꯃꯍꯥꯛ ꯑꯩꯅ ꯉꯔꯥꯡ ꯅꯣꯡꯉꯥꯜꯂꯝꯗꯥꯏꯗ ꯍꯨꯏ ꯈꯣꯡꯉꯤ ꯍꯥꯏꯗꯨꯅ ꯊꯣꯡꯅꯥꯎ ꯍꯥꯡꯗꯣꯛꯂꯒ ꯀꯤꯅ ꯌꯦꯡꯕ ꯃꯇꯝꯗ ꯃꯍꯥꯛ ꯑꯃꯨꯕ ꯐꯤꯖꯣꯜ ꯁꯦꯠꯂꯒ ꯃꯌꯨꯝꯗ ꯆꯪꯈꯤꯕꯗꯣ ꯎꯍꯧꯏ꯫ ꯑꯗꯨꯕꯨ ꯉꯁꯤ ꯐꯥꯎꯕ ꯃꯍꯥꯛ ꯃꯁꯛ ꯎꯗ꯭ꯔꯤ꯫ ꯑꯩꯅ ꯉꯁꯥꯏ ꯀꯧꯕꯁꯨ ꯈꯨꯝꯂꯛꯇꯦ꯫" ꯃꯤꯈꯨꯕꯤꯒꯤ ꯋꯥꯐꯝꯗꯨ ꯂꯩꯔꯤꯕ ꯃꯤꯌꯥꯝꯗꯨꯅ ꯇꯥꯍꯧꯔꯝꯃꯤ ꯑꯃꯁꯨꯡ ꯂꯥꯎꯅꯔꯛꯂꯝꯃꯤ꯫ ꯄꯨꯝꯅꯃꯛ ꯁꯩꯗꯥꯡꯂꯛꯄꯤ ꯁꯅꯔꯤꯛꯅ ꯁꯥꯟꯅꯕ ꯀꯨꯝꯍꯩ ꯑꯣꯏꯔꯝꯂꯕ꯫ ꯍꯧꯖꯤꯛ ꯈꯨꯜ ꯍꯨꯞꯅ ꯆꯠꯂꯒ ꯁꯅꯔꯤꯛꯀꯤ ꯃꯌꯨꯝꯗꯨ ꯃꯩ ꯊꯥꯗꯣꯛꯁꯤ꯫ ꯑꯁꯨꯝ ꯍꯥꯏꯅ ꯂꯥꯎꯅꯔꯛꯂꯝꯃꯤ꯫ ꯃꯤꯌꯥꯝꯒꯤ ꯈꯣꯜꯂꯥꯎꯗꯨꯗ ꯃꯥꯏꯕ ꯑꯃꯨ ꯃꯆꯥꯅ ꯍꯥꯏꯔꯝꯃꯤ, "ꯏꯆꯥꯁꯥ, ꯏꯅꯥꯎꯁꯥ, ꯑꯃꯨꯛꯇ ꯇꯞꯊꯈꯣ꯫ ꯑꯆꯨꯝꯕ ꯈꯪꯗ꯭ꯔꯤꯉꯩꯗ ꯌꯨꯝ ꯃꯩ ꯊꯥꯕ ꯍꯥꯏꯕ ꯈꯨꯟꯅꯥꯏꯁꯤꯒꯤ ꯆꯠꯅꯕꯤꯁꯦ ꯑꯩꯈꯣꯏ ꯇꯣꯛꯂꯁꯤ꯫ ꯑꯆꯨꯝꯕꯗꯨ ꯈꯪꯂꯕ ꯃꯇꯨꯡꯗ ꯀꯔꯤ ꯀꯝꯗꯧꯁꯤꯒꯦ ꯍꯥꯏꯕꯗꯣ ꯑꯃꯨꯛ ꯈꯟꯅꯕꯅ ꯐꯒꯅꯤ꯫" ꯑꯃꯨ ꯃꯆꯥ ꯑꯃꯁꯨꯡ ꯈꯨꯔꯥ ꯄ꯭ꯔꯙꯥꯟꯅ ꯐꯅ ꯈꯥꯝꯂꯕꯁꯨ ꯈꯣꯏꯁꯥꯎꯅꯔꯕ ꯃꯤꯌꯥꯝꯒꯤ ꯁꯥꯐꯨꯗꯤ ꯊꯤꯡꯕ ꯉꯝꯈꯤꯗ꯭ꯔꯦ꯫ ꯃꯤꯌꯥꯝ ꯍꯨꯞꯅ ꯆꯠꯂꯒ ꯁꯅꯔꯤꯛꯀꯤ ꯃꯌꯨꯝꯗꯨ ꯃꯄꯥꯜꯗꯒꯤ ꯊꯣꯡ ꯂꯣꯟꯁꯤꯟꯗꯨꯅ ꯃꯩ ꯊꯥꯗꯣꯛꯂꯝꯃꯤ꯫ ꯃꯩꯔꯤꯗꯨꯒꯤ ꯃꯔꯛꯇꯒꯤ ꯈꯣꯟꯖꯦꯜ ꯑꯃꯅ ꯇꯞꯅ ꯂꯥꯎꯔꯛꯈꯤ, "ꯑꯩꯒꯤ ꯀꯔꯤ ꯏꯔꯥꯜꯅꯣ? ꯑꯩꯕꯨ ꯑꯃꯨꯛꯇ ꯀꯟꯕꯤꯌꯨ꯫" ꯃꯤꯌꯥꯝꯅ ꯁꯥꯎꯅ ꯈꯨꯝꯃꯤ, "ꯃꯁꯤ ꯅꯪꯅ ꯇꯧꯖꯔꯨꯕꯒꯤ ꯃꯍꯩ ꯅꯍꯥꯛꯅ ꯆꯥꯖꯕꯅꯤ꯫ ꯅꯍꯥꯛ ꯇꯥꯡꯒꯣꯏ ꯑꯣꯏꯅ ꯁꯤꯔꯣ꯫" ꯑꯁꯨꯝꯅ ꯈꯨꯝꯂꯝꯃꯤ꯫ ꯃꯩꯅ ꯇꯨꯝꯅ ꯆꯥꯛꯂꯕ ꯌꯨꯝꯗꯨ ꯎꯔꯨꯕꯗ ꯀꯔꯤꯁꯨ ꯈꯪꯖꯗꯕꯤ ꯃꯤꯈꯨꯕꯤꯗꯤ ꯃꯃꯤꯠꯇꯒꯤ ꯄꯤ ꯃꯔꯤꯛ ꯈꯔ ꯆꯤꯟꯊꯔꯛꯂꯝꯃꯤ꯫ ꯃꯍꯥꯛꯅ ꯀꯞꯄꯒꯤ ꯃꯔꯝꯗꯤ ꯀꯅꯥꯁꯨ ꯈꯪꯂꯝꯗꯦ꯫ ꯑꯁꯨꯝꯅ ꯃꯇꯝ ꯈꯔꯗꯤ ꯈꯨꯡꯒꯪꯗꯨ ꯃꯤꯁꯤ ꯃꯤꯅꯥ ꯍꯟꯊꯔꯝꯃꯤ꯫ ꯃꯤꯌꯥꯝꯅ ꯀꯤꯅꯕ ꯃꯐꯝꯗꯨꯁꯨ ꯈꯔ ꯃꯈꯩꯗꯤ ꯀꯤꯕ ꯇꯣꯛꯅꯔꯝꯃꯤ꯫ ꯑꯗꯨꯕꯨ ꯀꯨꯏꯗꯦ, ꯆꯌꯣꯜ ꯈꯔꯒꯤ ꯃꯇꯨꯡꯗ ꯃꯣꯡꯐꯝ ꯃꯄꯥꯗꯨꯗ ꯍꯦꯟꯅ ꯁꯥꯊꯤꯕ ꯃꯤꯁꯤ ꯀꯌꯥ ꯊꯣꯛꯄ ꯍꯧꯔꯛꯂꯝꯃꯤ꯫ ꯈꯨꯔꯥ ꯁꯥꯖꯧ ꯀꯔꯤ ꯇꯧꯒꯗꯕꯅꯣ ꯍꯥꯏꯐꯝ ꯈꯪꯗ꯭ꯔꯦ꯫ ꯃꯥꯏꯕ ꯑꯃꯨ ꯃꯆꯥꯕꯨ ꯑꯃꯨꯛ ꯀꯧꯕ ꯇꯥꯔꯝꯃꯤ꯫ ꯂꯩꯀꯥꯏꯒꯤ ꯃꯤꯐꯝ ꯐꯝꯂꯦ꯫ ꯍꯟꯗꯛꯇꯤ ꯃꯤꯌꯥꯝꯅ ꯑꯁꯨꯝꯅ ꯍꯥꯏꯅꯔꯝꯃꯤ, "ꯁꯅꯔꯤꯛ ꯁꯤꯈ꯭ꯔꯕꯁꯨ ꯃꯍꯥꯛꯀꯤ ꯃꯩꯅ ꯆꯥꯛꯂꯒ ꯁꯤꯉꯝꯗꯅ ꯁꯤꯈꯤꯕ ꯊꯋꯥꯏꯅ ꯈꯨꯜꯁꯤ ꯑꯃꯨꯛ ꯍꯟꯅ ꯂꯃꯟ ꯈꯨꯝꯗꯨꯅ ꯑꯉꯥꯡ ꯅꯍꯥ ꯑꯍꯜ ꯈꯥꯏꯗꯅ ꯍꯥꯠꯄ ꯍꯧꯔꯛꯂꯦ" ꯍꯥꯏꯕ ꯋꯥ ꯑꯁꯤꯅꯤ꯫ ꯃꯤꯌꯥꯝꯒꯤ ꯋꯥ ꯇꯥꯔꯒ ꯑꯃꯨ ꯃꯆꯥ ꯃꯥꯏꯕ ꯋꯥꯈꯜ ꯂꯩꯇꯥꯕ ꯉꯝꯗꯦ꯫ ꯀꯔꯝꯕ ꯊꯧꯗꯣꯛꯅꯣ, ꯍꯟꯗꯛꯅ ꯀꯔꯝꯕ ꯂꯥꯏ ꯐꯠꯇꯕ ꯊꯣꯛꯂꯕ ꯖꯥꯠꯅꯣ ꯍꯥꯏꯕ ꯋꯥ ꯑꯁꯤꯅꯤ꯫ ꯑꯗꯨꯃꯛꯄꯨ ꯍꯟꯗꯛꯇꯤ ꯂꯩꯈꯥꯏ ꯑꯃ ꯇꯥꯔꯒꯦ, ꯑꯆꯨꯝꯕ ꯈꯪꯗ꯭ꯔꯤꯕ ꯐꯥꯎꯕ ꯍꯜꯂꯔꯣꯏ ꯍꯥꯏꯕꯁꯤ ꯃꯍꯥꯛꯀꯤ ꯑꯆꯦꯠꯄ ꯐꯤꯔꯦꯞ ꯑꯣꯏꯔꯝꯃꯤ꯫ ꯅꯨꯃꯤꯠ ꯑꯗꯨ ꯊꯥꯁꯤ ꯅꯨꯃꯤꯠ ꯑꯣꯏꯕꯅ ꯌꯥꯝꯅ ꯃꯝꯃꯤ꯫ ꯊꯥꯎꯃꯩꯒꯤ ꯃꯇꯦꯡ ꯅꯠꯇꯅ ꯀꯔꯤꯒꯨꯝꯕ ꯄꯣꯠꯁꯛ ꯑꯃꯠꯇ ꯃꯌꯦꯛ ꯁꯦꯡꯅ ꯎꯔꯝꯗꯦ꯫ ꯍꯥꯏꯔꯤꯕ ꯊꯃꯝꯕ ꯑꯍꯤꯡ ꯑꯁꯤꯗ ꯃꯤ ꯄꯣꯠꯂꯣꯏꯐꯝ ꯃꯪ ꯃꯅꯥꯛ ꯑꯗꯨꯗ ꯅꯍꯥ ꯄꯥꯈꯪ ꯈꯔꯒ ꯃꯥꯏꯕ ꯑꯃꯨ ꯃꯆꯥ ꯂꯥꯛꯂꯝꯃꯤ꯫ ꯅꯍꯥꯁꯤꯡꯗꯨ ꯈꯔ ꯂꯥꯞꯅ ꯂꯩꯍꯜꯂꯤ꯫ ꯑꯗꯨꯒ ꯃꯩꯔꯥ ꯑꯃ ꯆꯨꯈꯠꯇꯨꯅ ꯃꯍꯥꯛꯀꯤ ꯈꯪꯖꯕ ꯂꯥꯏꯁꯣꯟ ꯇꯤꯟꯁꯣꯟ ꯁꯣꯜꯂꯝꯃꯤ꯫ ꯃꯍꯥꯛꯀꯤ ꯈꯥꯎꯗꯒꯤ ꯑꯁꯤꯕ ꯃꯩꯇꯥꯟ ꯈꯔ ꯄꯨꯊꯣꯛꯂꯝꯃꯤ꯫ ꯈꯨꯕꯥꯛ ꯑꯍꯨꯝꯂꯛ ꯈꯨꯏ, ꯇꯥꯏꯔꯦꯟ ꯄꯨꯡꯐꯥꯏ ꯄꯨꯊꯣꯛꯂꯒ ꯏꯁꯤꯡ ꯌꯥꯎꯕ ꯑꯍꯤꯡꯕ ꯆꯐꯨ ꯑꯃꯗ ꯂꯨꯞꯁꯤꯜꯂꯒ ꯁꯣꯜꯂꯤ꯫ "ꯍꯩ ꯁꯨ! ꯍꯩ ꯁꯨ! ꯈꯣꯌꯨꯝ ꯂꯥꯏ ꯑꯣꯏꯔꯕꯁꯨ ꯊꯣꯔꯛꯂꯣ꯫ ꯇꯥꯏꯕꯪ ꯃꯤ ꯑꯣꯏꯔꯒꯅ ꯁꯥꯊꯦꯡꯅꯁꯤ ꯊꯣꯔꯛꯂꯣ꯫ ꯒꯨꯔꯨꯒꯤ ꯌꯥꯊꯪꯅꯤ꯫" ꯑꯁꯨꯝꯅ ꯍꯥꯏꯗꯨꯅ ꯃꯍꯥꯛꯀꯤ ꯂꯥꯏꯁꯣꯜ ꯍꯧꯅ ꯍꯧꯅ ꯁꯣꯟꯕ ꯍꯧꯔꯛꯂꯝꯃꯤ꯫ ꯍꯥꯏꯔꯤꯕ ꯇꯥꯟꯖꯥ ꯑꯁꯤꯃꯛꯇꯗ ꯈꯣꯟꯖꯦꯜ ꯑꯃꯅ ꯂꯥꯎꯔꯛꯂꯝꯃꯤ꯫ "ꯂꯣꯏꯅ ꯁꯤꯒꯅꯤ, ꯂꯣꯏꯅꯃꯛ ꯍꯥꯠꯀꯅꯤ꯫ ꯑꯩꯅ ꯀꯔꯤ ꯇꯧꯔꯛꯄꯒꯦ ꯍꯥꯏꯕꯗꯣ ꯌꯦꯡꯉꯨ꯫" ꯑꯃꯨ ꯃꯆꯥꯅ ꯈꯨꯝꯃꯤ, "ꯅꯍꯥꯛꯅ ꯄꯥꯝꯂꯤꯕꯁꯤ ꯀꯔꯤꯅꯣ? ꯑꯩꯕꯨ ꯍꯥꯠꯄꯔꯥ? ꯅꯠꯇ꯭ꯔꯒꯅ ꯀꯔꯤ ꯅꯅꯤꯡ ꯊꯨꯡꯗꯕ ꯂꯩꯔꯕꯒꯦ?" ꯈꯣꯟꯖꯦꯜꯗꯨꯅ ꯑꯃꯨꯛ ꯈꯨꯝꯂꯛꯂꯝꯃꯤ, "ꯅꯈꯣꯏꯅ ꯑꯩꯕꯨ ꯍꯥꯠꯅꯅꯕ ꯍꯣꯠꯅꯕꯗ ꯂꯥꯟꯖꯗ꯭ꯔꯕ ꯑꯩꯒꯤ ꯅꯨꯡꯁꯤꯕꯕꯨ ꯇꯥꯡꯒꯣꯏ ꯑꯣꯜꯍꯟꯈꯤꯕꯒꯤ ꯂꯃꯟ ꯑꯩꯅ ꯈꯨꯝꯒꯅꯤ꯫" ꯃꯁꯤ ꯍꯥꯏꯗꯨꯅ ꯃꯣꯡꯁꯣꯡ ꯑꯃꯗꯒꯤ ꯁꯅꯔꯤꯛ ꯆꯣꯡꯊꯣꯔꯛꯂꯝꯃꯤ꯫ ꯑꯃꯨ ꯃꯆꯥꯕꯨ ꯎꯇꯨꯞꯅ ꯀꯜꯂꯛꯂꯝꯃꯤ꯫ ꯆꯩꯅꯥ ꯑꯗꯨꯅ ꯑꯃꯨ ꯃꯆꯥ ꯍꯧꯅ ꯂꯥꯎꯔꯛꯈꯤ꯫ ꯃꯍꯥꯛꯀꯤ ꯈꯣꯟꯖꯦꯜ ꯇꯥꯕꯗ ꯉꯁꯥꯏꯗꯒꯤ ꯂꯣꯠꯇꯨꯅ ꯂꯩꯔꯝꯕ ꯅꯍꯥꯁꯤꯡꯗꯨ ꯆꯦꯟꯁꯤꯜꯂꯛꯂꯝꯃꯤ꯫ ꯅꯨꯄꯤꯗꯨ ꯇꯝꯅ ꯄꯥꯏꯁꯤꯜꯂꯝꯃꯤ꯫ ꯑꯗꯨꯕꯨ ꯈꯨꯠꯂꯩ ꯊꯨꯅ ꯁꯅꯔꯤꯛ ꯃꯥꯡꯈ꯭ꯔꯦ꯫ ꯑꯃꯨ ꯃꯆꯥ ꯀꯥ ꯍꯦꯟꯅ ꯁꯣꯛꯍꯧꯗꯕꯅ ꯋꯥꯈꯜ ꯇꯥꯅ ꯍꯥꯏꯔꯛꯂꯝꯃꯤ, "ꯑꯉꯥꯡꯁꯥ, ꯅꯈꯣꯏ ꯍꯧꯖꯤꯛꯃꯛ ꯑꯩꯒ ꯂꯣꯏꯅꯅ ꯈꯔ ꯊꯨꯅ ꯄ꯭ꯔꯙꯥꯟꯒꯤꯗ ꯆꯠꯇꯕ ꯌꯥꯗ꯭ꯔꯦ꯫ ꯁꯅꯔꯤꯛ ꯍꯥꯏꯔꯤꯕꯤ ꯅꯨꯄꯤꯁꯦ ꯂꯥꯏ ꯐꯠꯇꯕ ꯁꯥꯟꯅꯕ ꯅꯨꯄꯤ ꯅꯠꯇꯦ꯫ ꯋꯥꯈꯜ ꯆꯣꯏꯔꯕ ꯅꯨꯄꯤꯅꯤ꯫ ꯃꯍꯥꯛ ꯍꯧꯖꯤꯛꯃꯛ ꯂꯥꯛꯁꯤꯟꯍꯧꯗ꯭ꯔꯕꯗꯤ ꯈꯨꯗꯣꯡꯊꯤꯕ ꯀꯌꯥꯃꯔꯨꯝꯁꯨ ꯊꯣꯛꯂꯛꯄ ꯌꯥꯔꯤꯕꯅꯤ꯫" ꯃꯁꯤ ꯍꯥꯏꯗꯨꯅ ꯅꯍꯥꯁꯤꯡ ꯑꯗꯨꯒ ꯂꯣꯏꯅꯅ ꯑꯃꯨ ꯃꯆꯥ ꯄ꯭ꯔꯙꯥꯟꯒꯤ ꯃꯌꯨꯝꯗ ꯌꯧꯔꯛꯂꯝꯃꯤ꯫ ꯃꯇꯝ ꯑꯁꯤꯗ ꯈꯨꯔꯥ ꯄ꯭ꯔꯙꯥꯟꯗꯤ ꯃꯍꯥꯛꯀꯤ ꯀꯥꯗ ꯏꯁꯤ ꯁꯤꯅ ꯇꯨꯝꯂꯝꯃꯤ꯫ ꯁꯅꯔꯤꯛ ꯊꯥꯡ ꯑꯃ ꯄꯥꯏꯔꯒ ꯊꯣꯡꯅꯥꯎꯔꯣꯝꯗ ꯆꯣꯡꯁꯤꯟꯅꯕ ꯍꯣꯠꯅꯔꯝꯕꯗꯨ ꯑꯃꯨ ꯃꯆꯥꯅ ꯎꯔꯝꯃꯤ꯫ ꯃꯍꯥꯛꯅ ꯍꯥꯏꯕꯗꯒꯤ ꯅꯍꯥ ꯄꯥꯈꯪꯁꯤꯡ ꯑꯗꯨꯅ ꯁꯅꯔꯤꯛꯄꯨ ꯐꯥꯅꯅꯕ ꯍꯣꯠꯅꯔꯝꯃꯤ꯫ ꯇꯧꯕꯇꯕꯨ ꯈꯨꯔꯥ ꯄ꯭ꯔꯙꯥꯟ ꯍꯥꯠꯄ ꯅꯪꯍꯧꯗ꯭ꯔꯕꯗ ꯁꯅꯔꯤꯛ ꯁꯥꯎꯈꯤꯕꯅ ꯃꯃꯤꯠꯇꯨ ꯏꯒꯨꯝ ꯉꯥꯡꯂꯝꯃꯤ꯫ ꯃꯌꯥ ꯀ꯭ꯔꯛ ꯀ꯭ꯔꯛ ꯆꯤꯛꯂꯝꯃꯤ꯫ ꯑꯗꯨꯒ ꯃꯈꯨꯠꯇ ꯄꯥꯏꯔꯤꯕ ꯊꯥꯡ ꯑꯗꯨꯅ ꯃꯇꯣꯝꯇ ꯃꯕꯨꯛꯇ ꯊꯤꯡꯖꯤꯟꯖꯗꯨꯅ ꯂꯥꯎꯔꯛꯂꯝꯃꯤ꯫ "ꯅꯈꯣꯏ ꯑꯃꯠꯇ ꯑꯩꯕꯨ ꯁꯣꯛꯀꯅꯨ! ꯁꯤꯒꯅꯤ! ꯅꯈꯣꯏ ꯂꯣꯏꯅꯃꯛ ꯁꯤꯒꯅꯤ!" ꯑꯁꯨꯝꯅ ꯍꯥꯏꯔꯝꯂꯒ ꯂꯩꯃꯥꯏꯗ ꯍꯥꯏꯊꯈ꯭ꯔꯦ ꯑꯃꯁꯨꯡ ꯊꯋꯥꯏꯒ ꯍꯛꯆꯥꯡꯒ ꯈꯥꯏꯅꯕꯒꯤ ꯃꯤꯠꯀꯨꯞ ꯑꯣꯏꯈꯤ꯫ ꯃꯊꯪꯒꯤ ꯑꯌꯨꯛꯇ ꯈꯨꯜꯒꯤ ꯃꯤꯌꯥꯝ ꯍꯨꯞꯅ ꯁꯅꯔꯤꯛꯀꯤ ꯃꯊꯧ ꯃꯉꯝ ꯄꯥꯡꯊꯣꯛꯂꯝꯃꯤ꯫ ꯂꯣꯏꯅꯅ ꯃꯤꯌꯥꯝꯅ ꯀꯣꯟꯅ ꯋꯥꯈꯜ ꯂꯥꯛꯈꯤ꯫ ꯃꯈꯣꯏꯅ ꯁꯅꯔꯤꯛꯅꯤ ꯍꯥꯏꯗꯨꯅ ꯃꯩ ꯊꯥꯈꯤꯕ ꯌꯨꯝ ꯑꯗꯨꯗ ꯕꯤꯖꯣꯏ ꯑꯣꯏꯅ ꯇꯥꯡꯒꯣꯏ ꯑꯣꯟꯈꯤꯕꯅꯤ꯫ ꯃꯔꯝ ꯑꯁꯤꯅ ꯁꯅꯔꯤꯛ ꯑꯃꯁꯨꯡ ꯕꯤꯖꯣꯏꯒꯤ ꯂꯥꯟꯅ ꯊꯧꯔꯝ ꯄꯨꯟꯅ ꯄꯥꯡꯊꯣꯛꯈꯤꯔꯝꯃꯤ꯫ ꯑꯁꯨꯝꯅ ꯁꯅꯔꯤꯛꯅ ꯁꯤꯈ꯭ꯔꯕ ꯃꯇꯨꯡꯗ ꯈꯨꯡꯒꯪꯗꯨꯗ ꯂꯩꯔꯝꯕ ꯑꯀꯤ ꯑꯈꯪ ꯄꯨꯝꯅꯃꯛ ꯇꯞꯅ ꯇꯞꯅ ꯃꯥꯡꯈꯤ꯫